Nasigi taibang miyoiba kauba aikoi mayam ama leiminariba mi khudingmak hingbani haina hinglagadi aikoi si isabu masak khangna hingse isabu masak khangna hingbasina mafam matam punamakta miyoiba aikoi wakal laksin bangamgane maitai aikoi punsida aikoi punsirol sida aikoi ni hingsi hingde hingaga hingbagi wahan thokse aikoi na kan thoga chatle miyoiba punsida pokpa haibasima pokpagi laison sima miyoiba kauba aikoi na mama oiba mapa oiba amadi mapu mabel punamakna masi munna khangbiyo angang sina lakadoise tungi punsida yamna mana pungba oigadoribane angang amana laibak amagi mapuni angang amana lainingi mapuni angang amana phurup amagi mapuni siga loinana luhongba hairiba luhongba sisu isam chamna hongba natte thawai maru thabane angang poknabagi damakta maru hunba numene maru hungadaba numit asigi laisonso ningol oibi luhongliba punsilai punda khongdaga doriba pakhang punsilai punda khongdaga doriba papi ani pullagadaba palemgi mingau phanglagadaba panthaugi mingau phanglagadaba numit thawai maru thaba lohongba numisida maite khoigi laison kari songani kari ningadake habse maite khoina kanthoktawa masi kanthokpigano kanthoktawa nai khoida afabo oirakane masiga loinana miyoiba kauba khoigi aroibagi panthong miyoibana tan mase sibana panthong sakpa taibangne asiba khoigi liklam maite khoigi laison maite khoigi panthong asibasu lairi bakta chatpane ahingbasu malemgi lairi bakta hingbane masina maram oiraga maite khoigi thawai gi hanpham maite gi lining pham maite khoina khangbana phai masina maram oiraga hingmani hinglagadi ahingbai khoidi mi machang ahingba maron khangna hingmana phai mi maham taroisi haidanai ngasigi nimisigi paujenda sumna tamjage punemjari panthau na miyoibagi punsirol asi thengkhang ahum lai takpiri basi nachana lairik tasu tamjarakte ahalaman singnasu takpi khiba laijade panthau masina chada marik chumna takpiyo panthau thengkhang ahumne miyoibagi kok haiba malaire ngaksamdagina khwang bhaw ma laire khwangi makhadagina khong bhaw ma laire adugumna miyoiba kauba khoigi punsisi ayuk nungthen numidang mangang luang khuman ahumgi saklone miyoibase siga loinana angang nawa poklakpagi ipan thaba liglam chumna thabiu maitegi laison loinana miyoibagi punsi lepun thawai maru thaba hairiba lohongma numit sima maitegi laisonda liglam khangna sonbiu sigi matung tarakpada miyoibagi punsigi amamba numit siba numit sigi lal thoram sima maitegi liglam khangna chatpiu ahum sina maitai phurukidi maitai laipak masak khangani maitai gi hingbagi wahantok masak khangani ahum sibu kanthoga chatlagadi hingasu madu thoidokna wahanthok leitaba pahingde hingba miyoibe mapok oigane na ai asumna tamjage yam nungaijai panthau makhata na chana khangjaning base panthau taibang ama oina poklabada taibangi silam sintha kaya ama leijai panthau pokpagi shibagi nungai bayai phabagi thauni rol kaya ama su leijai panthau thauni rol kaya na lakpada panthau
ꯀꯔꯤ ꯀꯔꯝꯕ ꯄꯣꯠꯂꯝ ꯀꯗꯥꯏꯗ ꯀꯠꯂꯒ ꯈꯣꯏꯔꯝꯖꯗꯣꯏꯅꯣ ꯇꯥꯏꯕꯪ ꯅꯆꯥ ꯑꯩꯈꯣꯏꯅ ꯃꯁꯤꯁꯨ ꯇꯥꯛꯄꯤꯌꯨ ꯄꯟꯊꯧ ꯃꯩꯇꯩ ꯑꯩꯈꯣꯏꯒꯤ ꯂꯥꯏꯗꯤ ꯃꯄꯥꯟ ꯊꯣꯡꯗ ꯂꯦꯡꯊꯣꯔꯛꯄ ꯃꯇꯝ ꯃꯤꯑꯣꯏꯕꯒꯤ ꯃꯐꯝ ꯃꯇꯝ ꯄꯨꯝꯅꯃꯛꯇ ꯁꯣꯟꯕ ꯌꯥꯕ ꯂꯥꯏꯗꯤ ꯇꯥꯏꯕꯪ ꯁꯦꯝꯕꯤꯔꯤꯕ ꯃꯄꯨ ꯃꯁꯤꯃ ꯑꯩꯈꯣꯏ ꯀꯥꯎꯕꯤꯒꯅꯨ ꯑꯗꯨꯒ ꯂꯣꯏꯅꯅ ꯑꯩꯈꯣꯏꯒꯤ ꯄꯨꯟꯁꯤꯒꯤ ꯃꯍꯤꯡꯗ ꯑꯩꯈꯣꯏꯅ ꯍꯣꯜꯂꯤꯕ ꯅꯨꯡꯁꯥ ꯁꯣꯔꯁꯤꯒ ꯏꯔꯣꯏꯅꯅ ꯑꯗꯨꯝ ꯊꯋꯥꯏꯒ ꯍꯛꯆꯥꯡꯒ ꯂꯩꯃꯤꯟꯅꯕ ꯑꯁꯤꯒꯨꯝꯅ ꯑꯩꯈꯣꯏꯒꯤꯗꯤ ꯂꯥꯏꯅꯤꯡꯊꯧ ꯄꯟꯊꯧ ꯏꯃꯥ ꯂꯩꯃꯔꯦꯜ ꯁꯤꯗꯕꯤꯁꯤꯕꯨ ꯊꯥꯒꯣꯟꯅꯕꯤꯌꯨ ꯂꯥꯏꯅꯤꯡꯊꯧ ꯂꯩꯃꯔꯦꯜꯒꯤ ꯃꯀꯥꯏꯐꯝꯗ ꯑꯩꯈꯣꯏꯅ ꯍꯩꯔꯥꯡ ꯀꯠꯄꯤꯌꯨ ꯑꯊꯦꯟꯄꯣꯠ ꯇꯝꯕꯤꯌꯨ ꯆꯦꯡ ꯍꯩꯕꯤꯌꯨ ꯏꯁꯤꯡ ꯆꯥꯐꯨ ꯑꯊꯟꯕ ꯀꯠꯄꯤꯌꯨ ꯂꯥꯏꯅꯤꯡꯊꯧꯗ ꯂꯩꯔꯥꯡꯃꯛꯇꯤ ꯀꯠꯄꯤꯒꯅꯨ ꯑꯗꯨꯅ ꯂꯥꯏꯅꯤꯡꯊꯧ ꯂꯩꯃꯔꯦꯜꯗ ꯇꯥꯏꯅꯔꯒ ꯆꯥꯎꯈꯠꯂꯣꯟ ꯈꯨꯗꯤꯡꯃꯛ ꯂꯣꯏꯅꯃꯛ ꯃꯥꯏ ꯄꯥꯛꯂꯛꯀꯗꯕꯅꯤ ꯃꯁꯤꯒ ꯂꯣꯏꯅꯅ ꯅꯨꯡꯗꯅ ꯂꯥꯏꯅꯤꯡꯊꯧ ꯂꯩꯔꯦ ꯑꯩꯒꯤ ꯁꯂꯥꯏ ꯃꯁꯛ ꯇꯥꯛꯄꯁꯤꯅ ꯆꯤꯡꯈꯩꯗ ꯂꯩꯒꯗꯕ ꯑꯩꯒꯤ ꯁꯂꯥꯏꯒꯤ ꯏꯕꯨꯙꯧ ꯏꯕꯦꯟꯊꯧꯕꯨ ꯊꯥꯒꯣꯟꯅꯕꯤꯌꯨ ꯏꯕꯨꯙꯧ ꯏꯕꯦꯟꯊꯧ ꯊꯥꯒꯣꯟꯅꯕꯁꯤꯅ ꯏꯕꯨꯙꯧ ꯏꯕꯦꯟꯊꯧ ꯂꯥꯠꯄꯁꯤꯅ ꯃꯤꯑꯣꯏꯕ ꯀꯧꯕ ꯃꯤ ꯑꯗꯨꯒꯤ ꯁꯂꯥꯏ ꯃꯁꯛꯁꯤ ꯈꯪꯕ ꯉꯝꯃꯤ ꯑꯩ ꯑꯁꯨꯝꯅ ꯇꯝꯖꯒꯦ ꯄꯟꯊꯧ ꯏꯄꯥꯅꯗꯤ ꯈꯣꯏꯔꯝꯐꯝ ꯃꯌꯦꯛ ꯁꯦꯡꯅ ꯇꯥꯛꯄꯤꯔꯤ ꯄꯟꯊꯧ ꯑꯗꯨꯕꯨ ꯄꯟꯊꯧꯕꯨ ꯍꯛꯅ ꯅꯤꯡꯖꯕꯈꯩꯅ ꯄꯟꯊꯧ ꯏꯄꯥꯗꯗꯤ ꯗꯗꯪ ꯈꯣꯏꯔꯝꯃꯒ ꯌꯥꯔꯦ ꯍꯥꯏꯕꯁꯤ ꯌꯥꯕꯤꯕꯔꯥ ꯄꯟꯊꯧ ꯑꯩ ꯈꯣꯏꯔꯝꯗ꯭ꯔꯁꯨ ꯌꯥꯅꯤꯗ ꯂꯥꯏꯅꯤꯡꯊꯧ ꯂꯩꯃꯔꯦꯜ ꯃꯩꯍꯧꯔꯣꯜ ꯂꯥꯏ ꯍꯥꯛꯇꯛꯇꯒꯤ ꯃꯥꯂꯦꯝ ꯈꯨꯟꯊꯣꯛꯂꯣꯟꯗ ꯌꯥꯎꯔꯛꯄꯅꯤꯅ ꯂꯥꯏꯅꯤꯡꯊꯧ ꯂꯩꯃꯔꯦꯜꯅ ꯃꯀꯣꯛ ꯑꯣꯏꯁꯤ ꯑꯗꯨꯒ ꯁꯂꯥꯏ ꯑꯩꯒꯤ ꯁꯥꯒꯣꯟꯅꯗꯅ ꯂꯩꯔꯛꯄ ꯀꯣꯟꯊꯣꯡ ꯂꯥꯜꯂꯒꯗꯤ ꯇꯥꯛꯇ ꯌꯥꯗꯕ ꯁꯥꯒꯩꯒꯤ ꯁꯂꯥꯏ ꯃꯉꯥꯡ ꯂꯨꯋꯥꯡ ꯈꯨꯃꯟ ꯃꯣꯏꯔꯥꯡ ꯑꯉꯣꯝ ꯈꯥ ꯉꯥꯟꯕ ꯁꯔꯥꯡ ꯂꯩꯁꯥꯡꯊꯦꯝ ꯍꯥꯏꯔꯤꯕ ꯁꯂꯥꯏ ꯇꯔꯦꯠꯁꯤꯒꯤ ꯑꯩꯒꯤ ꯁꯂꯥꯏꯒꯤ ꯏꯕꯨꯙꯧ ꯏꯕꯦꯟꯊꯧꯗ ꯑꯗꯨꯃꯛ ꯈꯣꯏꯔꯝꯕꯤꯌꯨ ꯑꯩ ꯈꯣꯏꯔꯝꯕꯁꯤꯗꯤ ꯑꯗꯨꯝ ꯈꯪꯗ ꯍꯩꯇꯕꯒꯤ ꯑꯗꯨꯝ ꯇꯥꯟꯅꯕꯅꯤ ꯑꯩꯗꯤ ꯂꯥꯏ ꯅꯠꯇꯦꯗ ꯌꯥꯝ ꯅꯨꯡꯉꯥꯏꯖꯩ ꯄꯟꯊꯧ ꯏꯄꯥꯒꯤ ꯄꯥꯎꯈꯨꯝꯅ ꯅꯆꯥꯒꯤꯗꯤ ꯄꯨꯛꯅꯤꯡ ꯂꯧꯁꯤꯡ ꯑꯣꯏꯖꯔꯤ ꯄꯟꯊꯧ ꯋꯥꯔꯧꯕꯤꯕꯗꯤ ꯌꯥꯗꯦ ꯃꯔꯛ ꯊꯠꯅ ꯅꯆꯥꯅ ꯍꯪꯖꯅꯤꯡꯕ ꯑꯃꯒ ꯍꯧꯖꯤꯛꯁꯤ ꯑꯏꯪ ꯑꯁꯥꯒꯤ ꯈꯜꯒꯤ ꯑꯍꯣꯡꯕ ꯀꯌꯥ ꯑꯃ ꯂꯩꯖꯩ ꯄꯟꯊꯧ ꯀ꯭ꯂꯥꯏꯃꯦꯠ ꯆꯦꯟꯖꯅꯆꯤꯡꯕ ꯆꯥꯅ ꯊꯛꯅꯕꯗ ꯐꯔꯇꯤꯂꯥꯏꯖꯔ ꯍꯥꯞꯄ ꯆꯥꯕ ꯌꯥꯗꯕ ꯍꯨ ꯆꯦꯟꯕ ꯄꯣꯠꯂꯝ ꯃꯥꯔꯀꯦꯠꯇ ꯐꯪꯕ ꯁꯤ ꯀꯌꯥ ꯑꯃ ꯂꯩꯖꯩ ꯄꯟꯊꯧ ꯇꯥꯍꯩꯗꯕ ꯎꯍꯩꯗꯕ ꯂꯥꯏꯅꯥ ꯀꯌా ꯑꯃꯁꯨ ꯊꯣꯛꯂꯛꯏ ꯑꯀꯣꯏꯕꯗ ꯃꯁꯤꯅ ꯏꯄꯥꯒꯤ ꯍꯛꯆꯥꯡꯗꯗꯤ ꯑꯍꯣꯡꯕ ꯅꯨꯡꯉꯥꯏꯇꯕꯗꯤ ꯂꯩꯕꯤꯗꯕ꯭ꯔꯥ ꯄꯟꯊꯧ ꯃꯁꯤ ꯈꯪꯖꯅꯤꯡꯉꯤ ꯅꯆꯥꯅ ꯍꯧꯖꯤꯛ ꯐꯥꯎꯕꯗꯤ ꯑꯅꯥ ꯑꯌꯦꯛꯀꯤ ꯍꯛꯆꯥꯡ ꯏꯔꯤꯕ ꯊꯣꯏꯗꯣꯛꯄ ꯂꯩꯖꯗ꯭ꯔꯤ ꯆꯍꯤ 54 ꯃꯄꯨꯡ ꯑꯣꯏꯔꯛꯂꯒ 5 ꯆꯪꯁꯤꯜꯂꯛꯀꯗꯕꯁꯤ ꯐꯥꯎꯕꯗꯤ ꯈꯣꯏꯌꯨꯝ ꯂꯥꯏꯒꯤꯁꯨ ꯊꯧꯖꯥꯟꯅꯤ ꯑꯗꯨꯒ ꯂꯣꯏꯅꯅ ꯀꯩꯒꯨꯝꯕ ꯍꯛꯆꯥꯡ ꯅꯥꯔꯛ ꯌꯦꯛꯂꯛꯄꯗ ꯑꯗꯨꯃꯛ ꯗꯥꯛꯇꯔꯅ ꯈꯨꯠ ꯆꯪꯕꯗ ꯀꯩꯁꯨ ꯀꯥꯏꯔꯣꯏꯗ ꯃꯤꯠꯅ ꯎꯕ ꯍꯛꯆꯥꯡ ꯑꯃ ꯂꯩꯔꯤꯕ ꯀꯧꯕꯅꯤꯅ ꯌꯥꯝ ꯅꯨꯡꯉꯥꯏꯖꯩ ꯄꯟꯊꯧ ꯑꯗꯨꯕꯨ ꯃꯤꯑꯣꯏ ꯈꯔꯅꯗꯤ ꯍꯥꯏꯅꯔꯝꯒꯅꯤ ꯁꯣꯏꯗꯅ ꯄꯟꯊꯧ ꯂꯥꯏꯕꯨ ꯅꯥꯕ꯭ꯔꯥ ꯂꯥꯏꯕꯨ ꯗꯣꯛꯇꯔ ꯌꯦꯡꯕ꯭ꯔꯥ ꯍꯥꯏꯗꯨꯅ ꯄꯟꯊꯧꯁꯦ ꯍꯛꯆꯥꯡ ꯅꯨꯡꯉꯥꯏꯔꯛꯇꯕ ꯃꯇꯝꯗ ꯑꯗꯨꯝ ꯗꯣꯛꯇꯔ ꯌꯦꯡꯕ ꯌꯥꯕꯤꯕ꯭ꯔꯥ ꯄꯟꯊꯧ ꯇꯥꯛꯄꯤꯌꯨ ꯃꯁꯤ ꯌꯥꯏ ꯍꯪꯕꯗ ꯀꯩꯁꯨ ꯀꯥꯏꯗꯦ ꯍꯪꯒꯗꯕꯅꯤ ꯑꯍꯪꯕꯁꯤꯅ ꯄꯥꯈꯨꯝ ꯐꯪꯒꯗꯣꯏꯅꯤ ꯑꯗꯨꯅ ꯂꯥꯏ ꯍꯥꯏꯕ ꯂꯥꯏꯗꯤ ꯅꯥꯔꯝꯃꯔꯣꯏ ꯅꯨꯡꯁꯤꯠꯄꯨ ꯃꯀꯣꯛ ꯆꯤꯛꯈꯤꯕ꯭ꯔꯥ ꯍꯥꯏꯔꯝꯃꯒꯦ ꯑꯗꯨꯒ ꯂꯣꯏꯅꯅ ꯏꯁꯤꯡꯕꯨ BP ꯋꯥꯡꯕ ꯂꯩꯔꯝꯒꯗ꯭ꯔꯥ ꯏꯁꯤꯡꯁꯨ ꯂꯥꯏꯅꯤ ꯃꯩꯕꯨ ꯑꯩꯈꯣই ꯂꯤꯚꯔ ꯁꯣꯛꯑꯝꯒꯗ꯭ꯔꯥ ꯑꯗꯨꯅ ꯃꯩ ꯏꯁꯤꯡ ꯅꯨꯡꯁꯤꯠ ꯍꯥꯏꯕꯁꯤꯅ ꯂꯥꯏꯒꯤ ꯃꯅꯨꯡꯗ ꯆꯟꯈ꯭ꯔꯦ ꯅꯣꯡꯗꯣꯜ ꯊꯛꯀꯤ ꯑꯍꯥꯡꯕꯗꯁꯨ ꯂꯥꯏ ꯑꯣꯏꯈ꯭ꯔꯦ ꯃꯤꯠꯅ ꯎꯔꯤꯕ ꯂꯣꯏꯕ ꯈꯝꯕ ꯅꯥꯏꯗꯕ ꯑꯩꯈꯣꯏꯅ ꯂꯩꯅꯔꯤꯕ ꯃꯆꯨꯒꯤ ꯃꯉꯥꯜꯒꯤ ꯄꯨꯝꯅꯃꯛꯁꯤꯡ ꯅꯨꯃꯤꯠ ꯊꯥ ꯄꯨꯝꯅꯃꯛꯁꯤꯡꯁꯦ ꯑꯩꯈꯣꯏꯅ ꯃꯁꯤ ꯂꯥꯏꯅꯤ ꯍꯥꯏꯅ ꯑꯗꯨꯝ ꯊꯝꯈ꯭ꯔꯁꯤ ꯑꯗꯨꯒ ꯑꯩꯒꯤ ꯍꯛꯆꯥꯡꯗ ꯅꯥꯔꯛ ꯌꯦꯛꯂꯛꯄꯗ ꯗꯥꯛꯇꯔꯅ ꯌꯦꯡꯕꯗ ꯀꯩꯗꯧꯕꯒꯤ ꯌꯦꯡꯉꯣꯏꯗꯧꯔꯤꯕꯅꯣ ꯑꯗꯨꯅ ꯑꯩꯒꯤ ꯄꯥꯎꯇꯥꯛꯁꯤꯗꯗꯤ ꯂꯥꯏꯌꯦꯡꯉꯨꯔꯅꯨ ꯄꯥꯎꯇꯥꯛꯁꯤꯗꯤ BPꯁꯨ ꯑꯣꯜꯂꯨꯔꯅꯨ ꯃꯍꯥꯛꯇꯤ ꯅꯥꯔꯝꯃꯔꯣꯏ ꯅꯥꯒꯗꯧꯔꯤꯕꯗꯤ
ꯃꯄꯥꯟ ꯊꯣꯡꯒꯤ ꯑꯩꯒꯤ ꯍꯛꯆꯥꯡꯁꯤꯅꯤ ꯗꯣꯛꯇꯔꯅ ꯌꯦꯡꯕꯗ ꯀꯩꯝ ꯀꯥꯏꯗꯦ ꯑꯗꯨꯅ ꯂꯥꯏ ꯍꯥꯏꯕ ꯂꯥꯏꯗ ꯁꯛꯂꯣꯟ ꯈꯔ ꯂꯩꯖꯩ ꯂꯥꯏ ꯍꯥꯏꯕ ꯑꯃ ꯂꯥꯏꯄꯣꯛ ꯍꯥꯏꯕ ꯑꯃ ꯃꯤ ꯍꯥꯏꯕ ꯑꯃ ꯑꯍꯨꯝꯅꯤ ꯑꯗ ꯑꯩꯁꯤꯅ ꯃꯤꯗꯤ ꯃꯤ ꯑꯣꯏꯔꯒ ꯂꯥꯏꯒꯤ ꯃꯆꯥ ꯑꯃ ꯑꯣꯏꯔꯨꯕꯅ ꯂꯥꯏꯄꯣꯛꯅꯤ ꯂꯥꯏꯌꯦꯡꯕꯗ ꯀꯥꯏꯗꯦ ꯄꯣꯛꯏꯕ ꯀꯧꯕꯅꯤꯅ ꯑꯗꯨꯅ ꯁꯛꯎꯗꯕꯅ ꯂꯥꯏꯅꯤ ꯂꯥꯏꯗꯗꯤ ꯂꯥꯏꯌꯦꯡꯉꯔꯣꯏꯁꯦꯅ ꯑꯩ ꯁꯨꯃꯥꯏꯅ ꯍꯥꯏꯖꯒꯦ ꯌꯥꯝ ꯃꯔꯤꯛ ꯆꯨꯝꯅ ꯇꯥꯛꯄꯤꯔꯦ ꯄꯟꯊꯧ ꯄꯟꯊꯧ ꯋꯥꯍꯩꯁꯤ ꯂꯥꯏꯅꯤ ꯍꯥꯏꯕꯤꯔꯤꯕꯁꯤ ꯋꯥꯍꯩꯁꯤ ꯀꯅꯥꯅꯣ ꯄꯟꯊꯧ ꯑꯩꯅ ꯁꯨꯝ ꯈꯟꯕꯗ ꯑꯩꯅ ꯉꯥꯡꯉꯤꯕ ꯋꯥꯍꯩ ꯃꯌꯥꯝꯁꯦ ꯃꯁꯤ ꯏꯃꯥꯅ ꯇꯝꯕꯤꯕꯁꯨ ꯅꯠꯇꯕ ꯏꯄꯥꯅ ꯇꯝꯕꯤꯕꯁꯨ ꯅꯠꯇꯕ ꯑꯗꯨꯒ ꯂꯩꯔꯤꯕ ꯅꯃꯨ ꯇꯥꯏꯕꯪ ꯃꯌꯥꯝꯅ ꯇꯝꯕꯤꯕꯁꯨ ꯅꯠꯇꯕ ꯍꯪꯉꯛꯏꯕ ꯋꯥꯍꯪꯁꯤꯒꯤ ꯄꯥꯎꯈꯨꯝꯁꯦ ꯑꯗꯨꯝ ꯊꯣꯛꯂꯛꯄ ꯑꯗꯨꯅ ꯋꯥꯍꯩꯁꯦ ꯂꯥꯏ ꯑꯣꯏꯒꯅꯤ ꯍꯥꯏꯗꯅ ꯑꯩꯅ ꯈꯟꯖꯕ ꯑꯗꯨꯅ ꯋꯥꯍꯩꯁꯤꯅ ꯄꯥꯎꯇꯥꯛꯁꯤꯅ ꯂꯥꯏꯅꯤ ꯑꯩꯒꯤ ꯍꯛꯆꯥꯡꯁꯤꯅ ꯈꯨꯕꯝꯅꯤ ꯁꯤꯅ ꯃꯔꯝ ꯃꯇꯨꯡ ꯏꯜꯂꯒ ꯋꯥꯔꯤ ꯁꯝꯖꯜꯂꯛꯄꯗ ꯄꯥꯎꯇꯥꯛ ꯋꯥꯍꯩꯗꯗꯤ ꯂꯥꯏꯌꯦꯡꯉꯔꯣꯏꯁꯤ ꯄꯥꯎꯇꯥꯛ ꯋꯥꯍꯩꯁꯤꯗꯅꯤ ꯑꯩꯈꯣꯏꯅ ꯂꯥꯏꯅꯦꯅ ꯅꯤꯡꯅꯒꯗꯕꯁꯦ ꯍꯛꯆꯥꯡꯁꯤꯗꯤ ꯃꯤꯅꯤ ꯍꯥꯏꯗꯅ ꯑꯗꯨꯝ ꯊꯝꯁꯦꯅ ꯑꯗꯨꯅ ꯋꯥꯍꯩꯗ ꯂꯥꯏꯌꯦꯡꯉꯣꯏꯁꯦꯅ ꯑꯩ ꯐꯣꯡꯗꯣꯛꯆꯕꯅꯤ ꯋꯥꯍꯩꯗꯤ ꯂꯥꯏꯅꯤ ꯄꯟꯊꯧ ꯃꯈꯥ ꯇꯥꯅ ꯋꯥꯍꯪ ꯈꯔ ꯆꯣꯏꯖꯒꯦ ꯅꯆꯥ ꯄꯟꯊꯧ ꯆꯥꯎꯈꯠꯄꯅ ꯆꯠꯅꯕꯤꯒꯤ ꯁꯛꯂꯣꯟ ꯑꯁꯤ ꯍꯣꯡꯕ ꯌꯥꯕ꯭ꯔꯥ ꯄꯟꯊꯧ ꯑꯩꯈꯣꯏꯅ ꯂꯩꯅꯔꯤꯕ ꯑꯩꯃꯛꯅꯁꯨ ꯌꯥꯝꯅ ꯍꯩꯕꯒꯤ ꯃꯅꯨꯡꯗ ꯆꯟꯕꯁꯦ ꯑꯩ ꯆꯟꯖꯅꯤꯡꯗꯦ ꯃꯤꯑꯣꯏꯕ ꯀꯧꯕ ꯍꯥꯏꯁꯤꯗꯤ ꯑꯋꯥꯠꯄꯒꯤ ꯃꯅꯨꯡꯗ ꯑꯗꯨꯝ ꯂꯩꯅꯒꯗꯕꯅꯤ ꯑꯗꯨꯕꯨ ꯑꯩꯈꯣꯏꯅ ꯂꯥꯏꯔꯤꯛ ꯑꯃ ꯇꯝꯕꯁꯦ ꯂꯥꯏꯔꯤꯛꯁꯤꯃ ꯇꯝꯃꯒ ꯂꯥꯏꯔꯤꯛ ꯇꯝꯗ꯭ꯔꯒꯁꯨ ꯃꯤꯌꯥꯝ ꯄꯨꯝꯅꯃꯛ ꯑꯩꯈꯣꯏꯅ ꯄꯨꯟꯅ ꯄꯨꯜꯂꯤꯕ ꯀꯧꯕꯅꯤꯅ ꯑꯩꯈꯣꯏ ꯃꯤꯑꯣꯏꯕꯁꯤ ꯋꯥꯈꯜꯂꯣꯟꯁꯤ ꯈꯟꯊꯕꯁꯤ ꯌꯥꯝꯅ ꯆꯨꯝꯒꯅꯤ ꯍꯥꯏꯅ ꯑꯩ ꯈꯜꯂꯤ ꯑꯍꯤꯡꯕꯅ ꯋꯥꯈꯜ ꯈꯟꯊꯕꯗ ꯌꯥꯗꯕ ꯅꯠꯇꯦ ꯈꯟꯐꯝ ꯊꯣꯛꯄꯅꯤ ꯑꯗꯨꯅ ꯆꯥꯎꯈꯠꯄ ꯍꯥꯏꯕꯁꯤ ꯑꯩꯈꯣꯏꯅ ꯁꯨꯝ ꯈꯟꯕꯗ ꯑꯍꯣꯡꯕ ꯍꯥꯏꯕꯅꯤ ꯑꯍꯣꯡꯕ ꯍꯥꯏꯕꯁꯤ ꯀꯔꯤꯒꯤꯅꯣ ꯍꯥꯏꯕꯗ ꯃꯤꯗꯨꯒꯤ ꯃꯇꯦꯡ ꯄꯥꯡꯅꯕ ꯃꯥꯂꯦꯝꯗꯨꯒꯤ ꯌꯥꯋꯣꯜꯗꯨꯒꯤ ꯃꯤꯑꯣꯏꯕꯅ ꯍꯦꯛ ꯁꯤꯖꯤꯟꯅꯔꯤꯕ ꯁꯥꯗꯒꯤ ꯁꯟꯗꯒꯤ ꯇꯤꯟꯗꯒꯤ ꯀꯥꯡꯗꯒꯤ ꯂꯩꯅꯔꯤꯕ ꯑꯍꯤꯡꯕ ꯀꯧꯕ ꯑꯩꯈꯣꯏꯒꯤ ꯃꯇꯦꯡ ꯄꯥꯡꯕꯁꯤꯕꯨ ꯀꯔꯤ ꯀꯧꯒꯦ ꯍꯥꯏꯕꯗ ꯆꯥꯎꯈꯠꯄ ꯀꯧꯏ ꯂꯨꯝꯕꯗꯒꯤ ꯂꯨꯝꯍꯟꯗꯕ ꯑꯄꯤꯛꯄ ꯃꯐꯝꯗꯒꯤ ꯆꯥꯎꯊꯣꯛꯍꯟꯕ ꯁꯤꯒꯨꯝꯕ ꯃꯇꯦꯡꯁꯦ ꯑꯩꯈꯣꯏꯅ ꯃꯁꯤꯕꯨ ꯑꯩꯈꯣꯏꯅ ꯆꯥꯎꯈꯠꯄ ꯍꯥꯏꯗꯅ ꯃꯗꯨ ꯑꯩꯈꯣꯏꯅ ꯈꯪꯅꯩ ꯑꯗꯨꯕꯨ ꯆꯥꯎꯈꯠꯂꯛꯑꯒꯁꯨ ꯑꯩꯒꯤ ꯊꯥꯏꯅꯒꯤ ꯂꯩꯔꯝꯕ ꯃꯍꯧꯁꯥꯒꯤ ꯁꯛꯂꯣꯟꯗꯨꯗꯤ ꯆꯥꯎꯈꯠꯄꯅ ꯀꯩꯗꯧꯅꯨꯡꯗ ꯅꯥꯊꯩꯕꯁꯤ ꯌꯥꯔꯣꯏ ꯃꯍꯧꯁꯥꯒꯤ ꯁꯛꯂꯣꯟꯗ ꯆꯥꯎꯈꯠꯄꯅ ꯇꯥꯡꯖꯕꯅꯤ ꯈꯨꯗꯝ ꯑꯣꯏꯅ ꯍꯥꯏꯔꯕ ꯃꯇꯝꯗ ꯌꯨꯝꯒꯤ ꯕꯤꯜꯗꯤꯡ ꯁꯥꯏꯖꯁꯦ ꯃꯥꯂꯦꯝ ꯂꯩꯇ꯭ꯔꯒꯗꯤ ꯃꯍꯥꯛ ꯌꯨꯝ ꯁꯥꯕ ꯌꯥꯔꯣꯏ ꯂꯣꯏꯅꯅ ꯃꯤ ꯀꯧꯕ ꯃꯤ ꯃꯍꯧꯁꯥꯗꯒꯤ ꯂꯩꯕ ꯑꯩꯈꯣꯏꯁꯤ ꯂꯩꯇ꯭ꯔꯒꯗꯤ ꯆꯥꯎꯈꯠꯄꯒꯤ ꯁꯩꯗꯥꯡꯐꯝꯁꯤ ꯂꯩꯔꯣꯏ ꯈꯨꯗꯝ ꯑꯣꯏꯅ ꯍꯥꯏꯕꯗ ꯂꯥꯏꯔꯤꯛꯀꯤ ꯃꯌꯦꯛꯁꯤ ꯃꯤ ꯑꯩꯈꯣꯏꯗ ꯇꯣꯡꯕꯅꯤ ꯑꯗꯨꯒ ꯃꯇꯝꯒꯤ ꯁꯥꯏꯟꯁꯀꯤ ꯆꯥꯎꯈꯠꯂꯤꯕ ꯈꯨꯗꯤꯡꯃꯛꯁꯤꯡꯁꯤ ꯃꯤ ꯑꯩꯈꯣꯏꯒꯤ ꯏꯁꯥꯗꯒꯤ ꯇꯣꯡꯕ ꯁꯛꯂꯣꯟ ꯉꯥꯛꯇꯅꯤ ꯑꯗꯨꯅ ꯃꯇꯝ ꯂꯩꯕ ꯈꯤꯕꯤꯛꯇ ꯆꯥꯎꯈꯠꯄꯅ ꯃꯍꯧꯁꯥꯒꯤ ꯁꯛꯂꯣꯟꯕꯨ ꯅꯥꯊꯩꯕ ꯍꯥꯏꯕꯁꯤꯗꯤ ꯈꯛ ꯌꯥꯔꯣꯏ ꯍꯥꯏꯅ ꯑꯩ ꯑꯁꯨꯝꯅ ꯇꯝꯖꯒꯦ ꯄꯟꯊꯧ ꯆꯥꯎꯈꯠꯄꯒꯤ ꯃꯃꯤ ꯑꯣꯏꯅ ꯄꯟꯊꯧ ꯍꯧꯖꯤꯛꯀꯥꯟꯗꯤ ꯂꯨꯍꯣꯡꯕꯗ ꯕꯣꯝꯕꯨꯂꯥ ꯊꯥꯕꯅꯆꯤꯡꯕ ꯑꯃꯗꯤ ꯃꯩꯇꯩꯒꯤ ꯌꯨꯝꯁꯥꯔꯣꯜ ꯇꯨꯡꯑꯣꯏꯅꯔꯒ ꯐꯖꯅꯕꯒꯤꯗꯃꯛꯇ ꯑꯥꯔꯀꯤꯇꯦꯛꯆꯔꯦꯜ ꯗꯤꯖꯥꯏꯟꯗ ꯌꯨꯝ ꯁꯥꯔꯛꯄ ꯃꯁꯤꯅꯆꯤꯡꯕꯁꯤꯗ ꯏꯄꯥꯒꯤ ꯋꯥꯈꯜꯂꯣꯟ ꯇꯥꯖꯅꯤꯡꯉꯤ ꯄꯟꯊꯧ ꯃꯤꯑꯣꯏꯕ ꯃꯤ ꯌꯥꯝꯅꯁꯨ ꯅꯨꯡꯁꯤ ꯃꯤꯑꯣꯏꯕ ꯃꯁꯦꯟꯅꯤ ꯑꯩꯈꯣꯏꯅ ꯉꯁꯤ ꯍꯥꯠꯅꯔꯤꯕ ꯃꯤꯑꯣꯏꯕ ꯃꯁꯦꯟꯅꯤ ꯑꯩꯈꯣꯏꯅ ꯉꯁꯤ ꯈꯟꯅꯔꯤꯕ ꯃꯤꯑꯣꯏꯕ ꯀꯧꯕ ꯑꯩꯈꯣꯏꯁꯤꯅꯤ ꯍꯤꯡꯒꯦ ꯍꯤꯡꯉꯒ ꯁꯤꯒꯗꯧꯔꯤꯁꯦ ꯑꯗꯨꯅ ꯃꯤꯑꯣꯏꯕ ꯀꯧꯔꯤꯕ ꯑꯩꯈꯣꯏ ꯃꯁꯦꯟ ꯂꯣꯟ ꯐꯥꯎꯗꯣꯛꯅꯔꯒꯗꯤ ꯅꯨꯡꯁꯤꯕ ꯍꯩꯔꯒꯗꯤ ꯋꯥꯍꯩ ꯈꯨꯗꯤꯡꯃꯛꯁꯦ ꯂꯣꯏꯅꯃꯛ ꯁꯅꯥꯅꯤ ꯂꯨꯄꯥꯅꯤ ꯂꯩꯋꯥꯅꯤ ꯄꯥꯎꯇꯥꯛꯅꯤ ꯑꯗꯨꯅ ꯃꯩꯇꯩ ꯑꯩꯈꯣꯏꯒꯤ ꯌꯨꯝꯁꯥꯔꯣꯟꯁꯤ ꯊꯨꯒꯥꯏꯒꯅꯨꯅꯤ ꯌꯨꯝꯁꯥꯔꯣꯟꯁꯤ ꯃꯥꯡꯍꯟꯕꯤꯒꯅꯨ ꯃꯤꯗꯤ ꯁꯤꯈꯤꯕ ꯌꯥꯏ ꯌꯨꯝꯗꯤ ꯍꯤꯡꯍꯧꯔꯒ ꯂꯩꯒꯗꯕꯅꯤ ꯑꯗꯨꯅ ꯃꯩꯇꯩꯒꯤ ꯌꯨꯝꯁꯥ ꯀꯥꯏꯕꯤꯒꯅꯨ ꯄꯔꯤꯡ ꯂꯧꯕꯤꯌꯨ ꯀꯥꯔꯟ ꯂꯧꯕꯤꯌꯨ ꯂꯣꯏꯅꯅ
nongpok onbiyo awang onbiyo maningdi ongano siga loinana amang sangi thambam mafam chabiyo mamang sangoi na wangaga yum na nemba yumpham nemba su tawhide siga loinana taibang miyoiba khudimakta yum sarakpa matamda yum haibasiga layum haibasiga khayum haibasiga anikak lay yum saragadi khayumda sabiyo numitki mangan yengaga aikoina architect na mitopki lamgi mangan pusalakpasi maitei aikhoida khaitang kona ningamdaba lakani masima ai phongdokcharamge maitei gi kayat yum saron sima maitei aikhoigidi kahen loisi yum mama saba matamda ingkhol ama lei matamda aikhoigi khangen pham asibana wana khangma mapham thawai hakchang anigi sena khaina pham mioi mapok loina pham khangen pham si thamdaba yade maitei aikhoigi siga loinana lohong khongdong ba matamda aikhoina sanabini maki apamado thingba yade hai adabu apamba thingaudarbagadi isasing tungda akaiba lakani bamula thaba haibase yade maitei aikhoigidi maramdi karigino haiba matamda sambau lambau marakta aikhoi hingba nate laining londa hingbani lohongba haina lohongi basi aikhoi lam konba lai khoiramaga laini ningon piba anima sagai ipai pu pokpagi loipot tamnarini ningon piba anima laining thaulai thago narini ningon piba anima aduna thawai maru thaba numisida laining hiri kolaga tamna ingna thawai maru thaga dabduda ngasagi akhang ma makhol ma thon ba haibase miyoiba kowai khoidadi afabagi manung chaloidra haina aina khalle masi wahi se hairaga khangja dabaisa singe mamula thakiba yawbada pakhatpa kijaba aduga loinana thawoidaba wawoidaba haibana singbasu tawroisi ai sa amoina maitei phurukki oina isilina amoina taksebani mapausi adana maitei khoide bamula thadabana phagani lohongbada aisi tamjage Panthau ipagi paukhum asi maram samjaraga nachana ujabada luhongbadasu poloi phanek setuna silon ani thokpa angang shoinai ba pokpana chingba nupa nupi transgender masing hengalakpana chingba kayama uzaina chana masida ipagi wakhalon tajage Panthau aikhoisi miyoiba aikhoigi phurupchi aina konthonggi wangma lalaga amasung manipurgi wangmada salubagi madugi sanabigi nungsit nungsa madumbadei thoidokpadi phangjadre adubu kobru wangbren marjing thangjing chuk marina khajil mafam maitai leipak sida aina hinguba sida maitai leipak sida maitai khoigi soibasu soyana yadam haijage maitai oi bai khoigi oi bada aduga loinana atopasu adam soigani maitai leipak sida soigada mafam khar leijai aduna taibang miyoi bana luhongba sida amakaka aina khangjabada adudi ahingba wani asiba wanate panthoibina koli hairaga aikhoigi gangra setpa poloi setpa yade hairaga gangra frok kumba setpa masi lei aduna khudamoina haibda kairao haiba mafam mama sidagi ima amagi macha nupigi lohongamdai matam sida ngasai panthoibina koli poloi setpa yade hairaga gangra setre yohanai matam dura ina mama duda lai ningbanina palem duda haijai
ꯑꯩꯈꯣꯏꯒꯤ ꯄꯥꯟꯊꯣꯏꯕꯤꯗꯤ ꯒꯪꯒ꯭ꯔꯥꯗꯤ ꯁꯦꯠꯂꯣꯏ ꯑꯗꯨꯅ ꯄꯣꯠꯂꯣꯏ ꯁꯦꯠꯄ ꯌꯥꯗꯦ ꯍꯥꯏꯔꯒ ꯒꯪꯒ꯭ꯔꯥ ꯑꯃꯨꯛ ꯁꯦꯠꯂꯒꯗꯤ ꯉꯁꯥꯏꯒꯤ ꯄꯥꯟꯊꯣꯏꯕꯤꯅ ꯀꯣꯜꯂꯦ ꯍꯥꯏꯕꯒꯤ ꯋꯥꯍꯟꯊꯣꯛꯇꯣ ꯀꯌꯥꯝ ꯂꯩꯇ꯭ꯔꯦ ꯑꯗꯨꯅ ꯄꯥꯟꯊꯣꯏꯕꯤꯗꯤ ꯐꯅꯦꯛ ꯁꯦꯠꯀꯗꯕꯅꯤ ꯖꯄꯥ ꯍꯥꯞꯄꯁꯨ ꯌꯥꯔꯣꯏ ꯄꯥꯟꯊꯣꯏꯕꯤꯅ ꯍꯥꯞꯄ ꯅꯠꯇꯦ ꯀꯖꯦꯡ ꯂꯩꯁꯦ ꯍꯥꯞꯄꯤꯒꯗꯕꯅꯤ ꯑꯗꯨꯒ ꯂꯣꯏꯅꯅ ꯂꯩꯁꯥ ꯅꯝꯒꯗꯕꯅꯤ ꯍꯥꯏꯕꯗꯒꯤꯗꯤ ꯏꯃꯥꯗꯣ ꯋꯥꯈꯜ ꯇꯥꯔꯒ ꯊꯥꯏꯅꯗꯒꯤ ꯁꯦꯟꯅꯔꯛꯑꯦ ꯍꯥꯏꯌꯦ ꯒꯪꯒ꯭ꯔꯥꯁꯦ ꯑꯗꯨꯅ ꯏꯃꯥꯗꯨꯅ ꯃꯆꯥ ꯅꯤꯉꯣꯜ ꯂꯨꯍꯣꯡꯕꯗ ꯐꯅꯦꯛ ꯁꯦꯠꯈꯤ ꯁꯤꯃ ꯑꯩꯈꯣꯏꯒꯤ ꯃꯩꯇꯩꯗ ꯑꯩꯈꯣꯏꯅ ꯈꯪꯅꯗꯕꯁꯦ ꯄꯥꯟꯊꯣꯏꯕꯤꯅ ꯀꯣꯜꯂꯦ ꯍꯥꯏꯔꯒ ꯒꯪꯒ꯭ꯔꯥ ꯁꯦꯠꯄ ꯍꯥꯏꯁꯦ ꯃꯁꯤ ꯄꯥꯟꯊꯣꯏꯕꯤꯅ ꯈꯛ ꯌꯥꯔꯔꯣꯏꯗꯕ ꯋꯥꯐꯝꯅꯤ ꯃꯩꯇꯩꯅꯁꯨ ꯌꯥꯔꯣꯏ ꯒꯪꯒ꯭ꯔꯥ ꯍꯥꯏꯕꯗꯣ ꯃꯩꯇꯩꯒꯤ ꯅꯠꯇꯕꯅꯤꯅ ꯃꯁꯤꯃ ꯂꯩꯖꯔꯦ ꯁꯤꯒ ꯂꯣꯏꯅꯅ ꯍꯤꯟꯗꯨ ꯆꯠꯄ ꯁꯤꯡꯒꯤꯗꯤ ꯄꯣꯠꯂꯣꯏ ꯁꯦꯠꯄꯗ ꯀꯩꯁꯨ ꯀꯥꯏꯗꯦ ꯃꯍꯥꯛꯀꯤ ꯆꯠꯅ ꯂꯤꯛꯂꯝꯅꯤ ꯂꯥꯏꯗꯨꯒꯤ ꯁꯛꯂꯣꯟ ꯂꯥꯏꯗꯨꯒꯤ ꯃꯊꯧ ꯄꯨꯡꯒꯤ ꯁꯤꯟꯊꯥꯗꯣ ꯀꯩꯁꯨ ꯀꯥꯏꯗꯦ ꯁꯦꯠꯄꯗ ꯑꯗꯨꯒ ꯃꯩꯇꯩ ꯍꯥꯏꯕ ꯐꯨꯔꯨꯞꯁꯤꯒꯤꯗꯃꯛꯇꯗꯤ ꯄꯣꯠꯂꯣꯏ ꯁꯦꯠꯄ ꯍꯥꯏꯕꯁꯤꯃꯗꯤ ꯃꯩꯇꯩ ꯍꯥꯏꯕꯁꯤꯒꯤꯗꯤ ꯃꯁꯤ ꯑꯩꯈꯣꯏꯅ ꯂꯥꯟꯒꯅꯤ ꯍꯥꯏꯗꯅ ꯈꯟꯖꯩ ꯁꯦꯠꯅꯤꯡꯕ ꯁꯦꯠꯄ ꯇꯧꯅꯤꯡꯕꯗ ꯇꯧꯕ ꯍꯥꯏꯕꯁꯤ ꯌꯥꯔꯛꯇꯕ ꯃꯐꯝ ꯈꯔ ꯂꯩꯖꯩ ꯑꯗꯨꯅ ꯃꯤ ꯑꯃ ꯑꯣꯏꯅ ꯑꯩꯈꯣꯏꯅ ꯍꯤꯡꯅꯔꯛꯄꯗ ꯏꯁꯥ ꯃꯁꯛ ꯈꯪꯕ ꯑꯩꯒꯤ ꯂꯥꯏꯅꯤꯡ ꯃꯁꯛ ꯈꯪꯕ ꯍꯥꯏꯕꯁꯤ ꯃꯊꯧ ꯌꯥꯝ ꯇꯥꯏ ꯊꯥꯏꯅ ꯃꯃꯥꯡꯉꯩꯗ ꯑꯩꯈꯣꯏꯅ ꯈꯪꯉꯒ ꯂꯥꯛꯄ ꯆꯥꯎꯈꯠꯂꯣꯟꯅꯤ ꯉꯁꯤꯒꯤ ꯂꯥꯏꯔꯤꯛ ꯂꯥꯏꯁꯨꯒꯤ ꯃꯃꯤ ꯃꯌꯦꯛ ꯁꯦꯡꯉꯕ ꯃꯅꯤꯄꯨꯔꯒꯤ ꯋꯥꯡꯃꯗ ꯌꯧꯅꯕ ꯉꯝꯂꯛꯑꯕ ꯑꯦꯔꯣꯄ꯭ꯂꯦꯟ ꯇꯣꯡꯉꯕ ꯑꯩꯈꯣꯏꯗꯤ ꯃꯤꯒꯤꯅ ꯀꯔꯤ ꯐꯤꯖꯣꯜ ꯁꯦꯠꯂꯤ ꯃꯩꯇꯩ ꯑꯩꯈꯣꯏꯒꯤꯅ ꯀꯔꯤ ꯐꯤꯖꯣꯜ ꯁꯦꯠꯂꯤ ꯂꯥꯏꯅꯤꯡꯁꯤꯅ ꯀꯌꯥ ꯁꯨꯏ ꯑꯩꯈꯣꯏꯅ ꯂꯥꯏꯔꯤꯛ ꯇꯝꯃꯛꯄꯗ ꯉꯁꯥꯏꯒꯤ ꯙꯔꯃ ꯍꯥꯏꯕ ꯑꯃ ꯂꯥꯏꯅꯤꯡ ꯍꯥꯏꯕ ꯑꯃ ꯂꯩ ꯑꯗꯨꯅ ꯃꯩꯇꯩ ꯑꯩꯈꯣꯏꯒꯤꯗꯤ ꯀꯗꯥꯏꯗ ꯀꯩ ꯂꯩꯒꯦꯅ ꯃꯁꯤꯗ ꯈꯣꯡ ꯊꯥꯡꯖꯤꯜꯂꯛꯄꯁꯤ ꯃꯩꯇꯩ ꯑꯩꯈꯣꯏꯒꯤ ꯍꯤꯡꯕꯒꯤ ꯃꯄꯣꯛ ꯃꯍꯩ ꯌꯥꯟꯒꯅꯤ ꯍꯥꯏꯗꯅ ꯑꯩ ꯍꯥꯏꯖꯅꯤꯡꯉꯤ ꯃꯩꯇꯩꯒꯤ ꯑꯣꯏꯕ ꯏꯃꯥ ꯏꯆꯥꯁꯤꯡ ꯏꯆꯤꯜ ꯏꯅꯥꯎꯁꯤꯡ ꯑꯗꯨꯒ ꯂꯣꯏꯅꯅ ꯂꯨꯍꯣꯡꯕꯒꯤ ꯀꯥꯈꯟ ꯀꯥꯏꯔꯛꯄ ꯌꯨꯝꯕꯥꯟꯕꯒꯤ ꯃꯇꯝ ꯊꯦꯡꯊꯔꯛꯄ ꯃꯁꯤꯒꯨꯝꯕ ꯃꯌꯥꯝ ꯑꯃ ꯆꯥꯍꯩꯗꯕ ꯊꯥꯍꯩꯗꯕ ꯇꯧꯍꯩꯗꯕ ꯃꯌꯥꯝ ꯑꯃ ꯂꯩꯕꯗꯒꯤ ꯑꯩꯈꯣꯏꯅ ꯅꯍꯥ ꯑꯣꯏꯔꯤꯉꯩ ꯃꯇꯝ ꯑꯉꯥꯡꯗꯨꯅ ꯄꯣꯛꯇ꯭ꯔꯤꯉꯩ ꯃꯇꯝꯗꯗꯤ ꯀꯩꯗꯧꯋꯦꯒꯦ ꯍꯥꯏꯕꯒꯤ ꯏꯅꯤꯡ ꯏꯈꯥ ꯇꯝꯈꯤꯕ ꯈꯨꯗꯝ ꯑꯣꯏꯅ ꯍꯥꯏꯔꯕꯗ ꯃꯤꯔꯣꯜꯂꯒꯗꯤ ꯉꯁꯥꯏꯒꯤ ꯌꯣꯄꯥꯛ ꯇꯧꯒꯅꯨ ꯃꯄꯥꯅ ꯇꯤꯟꯊꯣꯛꯀꯨꯝꯕ ꯍꯪꯉꯣꯏꯒꯨꯝꯕ ꯂꯤꯟꯒꯨꯝꯕ ꯀꯛꯈ꯭ꯔꯒꯗꯤ ꯑꯉꯥꯡꯗ ꯁꯣꯏꯅꯥꯏꯒꯅꯤ ꯑꯗꯨꯒ ꯌꯣꯄꯤ ꯊꯥꯒꯅꯨ ꯐꯂꯥꯡ ꯋꯥꯏ ꯇꯩꯒꯅꯨ ꯂꯩꯈꯨꯟ ꯃꯦꯟꯒꯅꯨ ꯑꯉꯥꯡꯗꯣ ꯃꯅꯥ ꯍꯨꯜꯂꯛꯑꯣꯏ ꯃꯅꯥꯇꯣꯟꯗ ꯁꯣꯏꯈꯤꯅꯤ ꯍꯥꯏꯕ ꯑꯩꯈꯣꯏꯒꯤ ꯆꯠꯅꯕꯤ ꯑꯃ ꯂꯩꯖꯩ ꯆꯠꯅꯕꯤꯁꯤ ꯑꯗꯨꯝ ꯆꯠꯅꯔꯕꯅꯤ ꯃꯤꯅ ꯄꯨꯊꯣꯛꯄ ꯅꯠꯇꯦ ꯂꯥꯏ ꯍꯥꯛꯇꯛꯇꯒꯤ ꯆꯠꯅꯕꯤ ꯑꯃ ꯂꯩꯔꯝꯃꯕꯅꯤ ꯑꯗꯨꯒ ꯂꯣꯏꯅꯅ ꯃꯤꯔꯣꯜꯂꯒꯗꯤ ꯃꯃꯥ ꯑꯣꯏꯕꯤꯗꯨꯅ ꯈꯣꯡꯕꯥꯟ ꯀꯥꯟꯒꯅꯨ ꯑꯗꯨꯒ ꯂꯣꯏꯅꯅ ꯑꯁꯦꯡꯕ ꯑꯆꯨꯝꯕ ꯄꯨꯛꯅꯤꯡ ꯋꯥꯆꯨꯝꯁꯨ ꯑꯔꯥꯟ ꯇꯨꯔꯥꯟ ꯇꯧꯍꯩꯗꯦ ꯂꯣꯟꯖꯥ ꯂꯣꯟꯊꯨꯞꯅ ꯍꯩꯗꯦ ꯍꯥꯏꯕꯁꯤ ꯍꯌꯦꯡ ꯑꯉꯥꯡꯗꯨꯗ ꯂꯝꯗꯝꯅꯅꯤ ꯃꯃꯥꯒꯤ ꯃꯇꯧ ꯃꯄꯥꯒꯤ ꯃꯇꯧꯗꯨ ꯅꯠꯇꯅ ꯄꯨꯛ ꯃꯅꯨꯡꯗ ꯂꯩꯔꯤꯕ ꯑꯉꯥꯡꯗꯨꯅ ꯀꯅꯥꯒꯤ ꯃꯇꯧ ꯇꯝꯃꯨꯒꯗꯣꯏꯅꯣ ꯑꯁꯤꯒꯨꯝꯕ ꯃꯌꯥꯝ ꯑꯃ ꯂꯩꯖꯩ ꯑꯗꯨꯅ ꯉꯁꯥꯏꯒꯤ ꯇꯧꯍꯩꯗꯕ ꯀꯌꯥꯒꯤ ꯀꯥꯈꯜꯁꯤꯒꯤ ꯋꯥꯡꯃꯗ ꯆꯠꯂꯛꯄꯗꯒꯤ ꯑꯩꯈꯣꯏꯅ ꯁꯣꯏꯅꯥꯏ ꯇꯨꯅꯥꯏꯕ ꯎꯍꯩꯗꯕ ꯃꯌꯥꯝꯁꯦ ꯎꯔꯕꯅꯤ ꯑꯩꯃꯛꯇꯁꯨ ꯐꯅꯌꯥꯝ ꯎꯏ ꯂꯥꯏꯒꯤ ꯊꯧꯒꯜ ꯇꯧꯖꯕꯗꯒꯤ ꯅꯨꯡꯉꯥꯏꯇꯦ ꯄꯣꯛꯇꯤ ꯄꯣꯛꯈ꯭ꯔꯦ ꯑꯉꯥꯡꯗꯨꯅꯗꯤ ꯆꯠꯄꯗꯤ ꯉꯝꯗ꯭ರೆ ꯃꯈꯣꯡ ꯃꯈꯨꯠꯇꯨ ꯅꯨꯡꯉꯥꯏꯇ꯭ꯔꯦ ꯃꯃꯤꯠ ꯃꯅꯥ ꯅꯨꯡꯉꯥꯏꯇ꯭ꯔꯦ ꯃꯔꯣꯟ ꯅꯨꯡꯉꯥꯏꯇ꯭ꯔꯦ ꯂꯥꯏꯗ ꯐꯍꯟꯕꯤꯌꯣꯅꯗꯤ ꯅꯤꯂꯛꯑꯦ ꯄꯣꯛꯈ꯭ꯔꯕꯅꯤꯅ ꯁꯛꯂꯣꯟꯗꯨ ꯃꯃꯤ ꯀꯌꯥꯇꯨ ꯁꯨꯅꯕ ꯁꯦꯝꯃꯛꯄꯗ ꯃꯥꯒꯤꯁꯨ ꯁꯣꯏꯅꯥꯏ ꯇꯨꯅꯥꯏꯕꯗꯨ ꯑꯣꯏꯔꯕꯅꯤ나 ꯂꯃꯈꯥꯡꯗꯗꯤ ꯑꯃꯨꯛ ꯂꯥꯏ ꯅꯤꯡꯉꯦ ꯍꯥꯏꯗꯅꯁꯨ ꯁꯦꯝꯗꯣꯛꯎꯕ ꯌꯥꯗꯦ ꯑꯗꯨꯅ ꯃꯇꯝ ꯂꯩꯕ ꯈꯤꯕꯤꯛꯇ ꯆꯠꯅ ꯂꯤꯛꯂꯝꯁꯦ ꯊꯨꯒꯥꯏꯕꯤꯒꯅꯨ ꯍꯥꯏꯅ ꯁꯣꯏꯅꯥꯏ ꯇꯨꯅꯥꯏꯕꯒꯤ ꯃꯅꯨꯡ ꯆꯟꯕꯁꯤꯗ ꯑꯩ ꯃꯁꯤꯃ ꯐꯣꯡꯗꯣꯛꯆꯒꯦ ꯑꯗꯨꯒ ꯂꯣꯏꯅꯅ ꯇ꯭ꯔꯥꯟꯖꯦꯟꯗꯔꯁꯤꯡ ꯍꯥꯏꯔꯤꯕꯁꯤꯁꯨ ꯃꯄꯣꯛꯀꯤꯅꯤ ꯃꯍꯥꯛꯀꯤ ꯏꯗ ꯇꯤꯜꯂꯛꯈꯤꯕꯅꯤ ꯑꯣꯏꯅꯤꯡꯕ ꯑꯣꯏꯕ ꯅꯠꯇꯦ ꯃꯤꯑꯣꯏꯕꯅ ꯁꯥꯗꯅ
ꯀꯌꯥꯝ ꯀꯨꯏꯅ ꯁꯥꯅꯤ ꯇꯧꯁꯟꯅꯗꯅ ꯀꯌꯥꯝ ꯀꯨꯏꯅ ꯇꯧꯁꯟꯅꯔꯨꯅꯤ ꯑꯗꯨꯅ ꯏꯒꯤ ꯈꯣꯡꯖꯦꯜꯗꯒꯤ ꯂꯥꯛꯄ ꯁꯛꯂꯣꯟꯅꯤ ꯑꯗꯨ ꯃꯇꯝ ꯂꯩꯕ ꯈꯤꯕꯤꯛꯇ ꯁꯣꯏꯅꯥꯏꯕꯁꯨ ꯄꯣꯛꯂꯨꯔꯕꯅꯤꯅ ꯅꯨꯡꯁꯤꯅ ꯂꯨꯅ ꯇꯧꯕ ꯇꯥꯔꯦ ꯃꯄꯣꯛꯁꯤꯒꯤꯗꯤ ꯂꯣꯏꯗꯤ ꯐꯥꯎꯕ ꯇ꯭ꯔꯥꯟꯁꯖꯦꯟꯗꯔ ꯄꯨꯝꯅꯃꯛꯁꯨ 이까이 ꯈꯨꯝꯅꯕꯤꯕ ꯃꯤꯄꯨꯝ ꯈꯨꯗꯤꯡꯃꯛꯅ ꯇꯥꯊꯤꯅ ꯇꯥꯑꯣꯏꯅ ꯇꯧꯕꯤꯗꯕ ꯃꯄꯣꯛꯀꯤ ꯁꯛꯂꯣꯟꯗ ꯂꯥꯛꯄꯅꯤ ꯃꯍꯥꯛꯀꯤ ꯅꯣꯡꯗꯝꯗꯨꯒꯤ ꯃꯍꯥꯛꯀꯤ ꯁꯛꯂꯣꯟꯗꯨꯅ ꯄꯨꯕ ꯌꯥꯕ ꯃꯥꯂꯦꯝꯒꯤ ꯊꯧꯗꯥꯡ ꯃꯌꯥꯝ ꯑꯃ ꯄꯨꯖꯔꯛꯀꯅꯤ ꯑꯗꯨꯅ ꯃꯇꯝ ꯂꯩꯕ ꯈꯤꯕꯤꯛꯇ ꯃꯃꯥ ꯑꯣꯏꯕ ꯃꯄꯥ ꯑꯣꯏꯕꯁꯤꯡꯒꯤ ꯃꯐꯝꯗ ꯇ꯭ꯔꯥꯟꯁꯖꯦꯟꯗꯔ ꯑꯃ ꯌꯥꯎꯔꯛꯄ ꯃꯇꯝꯗ ꯃꯆꯥꯗꯨꯕꯨ ꯇꯥꯊꯤꯅ ꯇꯥꯑꯣꯏꯅ ꯍꯟꯊꯅ ꯈꯟꯕꯤꯒꯅꯨ ꯍꯥꯏꯅ ꯑꯩ ꯁꯤꯃꯒ ꯊꯝꯖꯒꯦ ꯋꯥꯍꯪꯁꯤꯒꯤ ꯋꯥꯁꯤꯒꯤ ꯃꯃꯩ ꯁꯝꯖꯜꯂꯛꯄ ꯑꯣꯏꯅ ꯃꯤꯗꯤ ꯃꯤꯒꯤ ꯆꯠꯅꯕꯤ ꯃꯤꯗꯤ ꯑꯩꯒꯤ ꯆꯠꯅꯕꯤ ꯃꯤꯗꯤ ꯑꯩꯒꯤ ꯇꯧꯐꯝ ꯊꯣꯛꯄ ꯀꯥꯈꯟ ꯍꯥꯏꯕ ꯑꯩꯁꯦ ꯌꯥꯝ ꯃꯔꯨ ꯑꯣꯏꯕꯅꯤ ꯑꯗꯨꯅ ꯑꯩ ꯍꯥꯏꯕ ꯑꯩꯁꯤꯅ ꯃꯁꯛ ꯈꯪꯉꯒꯗꯤ ꯄꯨꯝꯅꯃꯛ ꯃꯥꯂꯦꯝꯁꯦ ꯑꯐꯕ ꯑꯣꯏꯒꯅꯤ ꯑꯩꯅ ꯑꯩ ꯃꯁꯛ ꯈꯪꯉꯛꯇ꯭ꯔꯒꯗꯤ ꯃꯥꯂꯦꯝ ꯁꯦꯝꯃꯣꯏ ꯃꯥꯂꯦꯝꯁꯦ ꯅꯤꯛꯀꯅꯤ ꯑꯩ ꯑꯃꯅ ꯂꯩꯕꯥꯛ ꯃꯥꯡꯍꯟꯕ ꯉꯝꯕꯅꯤ ꯑꯩ ꯑꯃꯅ ꯂꯩꯕꯥꯛ ꯁꯦꯝꯒꯠꯄꯅꯤ ꯍꯥꯏꯕ ꯑꯩ ꯃꯁꯛ ꯈꯪꯁꯤ ꯌꯥꯝꯅ ꯐꯖꯈ꯭ꯔꯕ ꯂꯧꯁꯤꯡꯅ ꯊꯜꯂꯕ ꯏꯄꯥꯒꯤ ꯄꯥꯎꯈꯨꯝꯅꯤ ꯄꯟꯊꯧ ꯀꯩꯊꯦꯜꯗ ꯂꯩꯒꯤ ꯐꯪꯂꯔꯣꯏꯗꯕ ꯂꯥꯏꯔꯤꯛꯇ ꯌꯥꯎꯗꯕ ꯋꯥꯈꯜꯂꯣꯟꯅꯤ ꯄꯟꯊꯧ ꯐꯖꯔꯕ ꯏꯄꯥꯒꯤ ꯋꯥꯈꯜꯂꯣꯟ ꯑꯁꯤ ꯇꯥꯕ ꯐꯪꯖꯔꯤꯕ ꯅꯆꯥ ꯑꯩꯈꯣꯏ ꯂꯥꯏꯕꯛ ꯐꯩ ꯍꯥꯏꯅ ꯂꯧꯖꯩ ꯄꯟꯊꯧ ꯏꯄꯥꯒꯤ ꯄꯥꯎꯇꯥꯛꯇ ꯏꯄꯥꯒꯤ ꯋꯥꯈꯜꯂꯣꯟ ꯐꯣꯡꯗꯣꯛꯄꯤꯕꯗ ꯂꯨꯍꯣꯡꯕꯗ ꯘꯥꯒꯔꯥ ꯁꯦꯠꯄꯅꯆꯤꯡꯕ ꯍꯥꯏꯕ ꯄꯟꯕꯤꯈꯤ ꯄꯟꯊꯧ ꯋꯥꯍꯩ ꯑꯁꯤ ꯇꯥꯔꯒ ꯋꯥꯔꯧꯕ ꯃꯤ ꯌꯥꯎꯔꯣꯏꯗ꯭ꯔꯥ ꯄꯟꯊꯧ ꯋꯥꯔꯧꯕꯁꯨ ꯑꯍꯥꯟꯕꯒꯤꯗꯤ ꯀꯩꯁꯨ ꯀꯥꯏꯗꯦ ꯏꯆꯥꯗꯨꯗ ꯄꯟꯊꯧꯅ ꯇꯥꯛꯂꯛꯄꯒ ꯃꯥꯏ ꯑꯄꯥꯝꯕꯗꯨꯗ ꯊꯤꯡꯉꯛꯑꯦ ꯍꯥꯏꯕꯒꯤ ꯃꯤꯑꯣꯏꯕꯒꯤ ꯆꯠꯅꯕꯤꯗ ꯋꯥꯔꯧꯕ ꯍꯩꯕ ꯇꯥꯏꯕꯪꯒꯤ ꯀꯩꯁꯨ ꯀꯥꯏꯗꯦ ꯏꯆꯥꯁꯤꯡꯅ ꯋꯥꯔꯧꯕꯗꯣ ꯃꯗꯨꯗ ꯋꯥꯔꯧꯐꯝ ꯋꯥꯍꯩꯗꯨꯗ ꯏꯄꯥꯅ ꯁꯤ ꯍꯥꯏꯔꯛꯏ ꯑꯩꯈꯣꯏꯒꯤ ꯆꯠꯅꯕꯤꯁꯤꯗ ꯄꯟꯊꯧꯅ ꯋꯥꯌꯦꯜꯂꯛꯏ ꯍꯥꯏꯕꯒꯤ ꯉꯥꯏꯍꯥꯛꯇꯪꯒꯤ ꯋꯥꯔꯧꯕ ꯍꯥꯏꯕꯁꯨ ꯃꯤꯑꯣꯏꯕꯅꯤꯅ ꯋꯥꯔꯧꯕ ꯍꯩꯕꯅꯤꯅ ꯀꯩꯁꯨ ꯀꯥꯏꯗꯦ ꯋꯥꯔꯧꯕꯗ ꯋꯥꯔꯧꯐꯝꯁꯨ ꯊꯣꯛꯑꯝꯒꯅꯤ ꯑꯗꯨꯕꯨ ꯋꯥꯍꯩꯁꯤꯒꯤ ꯃꯈꯥ ꯇꯥꯔꯛꯄ ꯃꯇꯝꯗ ꯑꯩꯈꯣꯏꯁꯤꯅ ꯑꯃꯨꯛ ꯈꯟꯖꯔꯒꯗꯤ ꯒꯪꯒ꯭ꯔꯥ ꯍꯥꯏꯕ ꯒꯪꯒ꯭ꯔꯥꯁꯤ ꯄꯥꯟꯊꯣꯏꯕꯤꯅ ꯈꯛꯇꯤ ꯁꯥꯈꯤꯗ꯭ꯔꯕꯅꯤ ꯑꯩꯈꯣꯏꯒꯤ ꯄꯂꯦꯝ ꯑꯣꯏꯕꯤꯅ ꯏꯍꯣꯡ ꯁꯤꯅꯥꯏ ꯂꯣꯏꯁꯪꯗ ꯁꯥꯈꯤꯗ꯭ꯔꯕꯅꯤ ꯑꯗꯨꯅ ꯐꯅꯦꯛꯇꯤ ꯁꯥꯈꯤꯕꯅꯤ ꯑꯗꯨꯅ ꯃꯁꯤꯃ ꯈꯛꯇꯪꯗꯤ ꯏꯆꯥꯁꯤꯡꯅ ꯄꯨꯛꯅꯤꯡ ꯂꯥꯛꯁꯤꯟꯕꯤꯔꯒꯗꯤ ꯀꯗꯥꯏꯗꯒꯤ ꯍꯧꯔꯛꯈꯤ ꯀꯗꯥꯏꯗ ꯂꯣꯏꯁꯤꯟꯈꯤ ꯀꯔꯤ ꯂꯥꯏꯅ ꯁꯦꯠꯂꯛꯈꯤ ꯍꯥꯏꯕ ꯂꯥꯏꯒꯤ ꯃꯁꯛꯂꯣꯟꯒꯤ ꯍꯧꯔꯛꯂꯣꯟ ꯈꯨꯟꯊꯣꯛꯂꯣꯟꯒꯤ ꯆꯠꯅꯕꯤꯕꯨ ꯈꯪꯉꯒꯗꯤ ꯃꯁꯤ ꯑꯩꯈꯣꯏꯅ ꯋꯥꯔꯧꯔꯣꯏ ꯑꯩꯈꯣꯏ ꯄꯨꯝꯅꯃꯛꯀꯤ ꯌꯥꯏꯐꯅꯕꯅꯤ ꯑꯩꯒꯤ ꯌꯥꯏꯐꯅꯕ ꯅꯠꯇꯦ ꯀꯧꯕ꯭ꯔꯨ ꯋꯥꯡꯕ꯭ꯔꯦꯟ ꯃꯥꯔꯖꯤꯡ ꯊꯥꯡꯖꯤꯡ ꯈ꯭ꯋꯥꯏ ꯌꯥꯏꯁꯀꯨꯟ ꯈꯨꯔꯥꯏ ꯋꯥꯡꯈꯩ ꯂꯣꯏꯖꯤꯡ ꯂꯣꯌꯥ ꯆꯤꯡ ꯄꯥꯠ ꯇꯨꯔꯦꯟꯗ ꯍꯤꯡꯃꯤꯟꯅꯔꯤꯕ ꯁꯂꯥꯏ ꯇꯔꯦꯠꯀꯤ ꯃꯅꯨꯡ ꯆꯟꯕ ꯃꯩꯇꯩ ꯈꯨꯟꯊꯣꯛꯂꯣꯟꯒꯤꯗꯃꯛꯇ ꯃꯩꯇꯩ ꯀꯟꯒꯅꯤ ꯍꯥꯏꯕ ꯌꯨꯝꯅꯥꯛ ꯁꯂꯥꯏ ꯁꯥꯒꯣꯟꯅꯔꯤꯕ ꯑꯩꯈꯣꯏꯗꯤ ꯄꯨꯛꯅꯤꯡ ꯋꯥꯈꯜ ꯇꯤꯟꯅꯕ ꯁꯤꯅ ꯅꯨꯡꯁꯤꯅꯕ ꯑꯣꯏꯒꯅꯤ ꯁꯥꯎꯅꯤꯡꯕ ꯂꯩꯔꯝꯃꯒꯁꯨ ꯄꯨꯛꯅꯤꯡ ꯐꯥꯗꯕꯤꯌꯨ ꯄꯨꯝꯅꯃꯛꯀꯤ ꯌꯥꯏꯐꯅꯕꯅꯤ ꯃꯩꯇꯩ ꯈꯨꯟꯊꯣꯛ ꯍꯤꯡꯅꯕꯒꯤꯅꯦꯅ ꯑꯩ ꯑꯁꯨꯝꯅ ꯂꯥꯏꯅꯤꯡ ꯊꯧꯅꯤꯡꯕ ꯃꯆꯥꯁꯤꯡꯕꯨ ꯁꯥꯎꯅꯔꯣꯏꯁꯤ ꯑꯁꯨꯃꯥꯏꯅ ꯇꯝꯖꯒꯦ ꯄꯟꯊꯧ ꯌꯥꯝ ꯅꯨꯡꯉꯥꯏꯖꯩ ꯄꯟꯊꯧ ꯃꯤꯑꯣꯏ ꯈꯨꯗꯤꯡꯃꯛꯅ ꯃꯁꯥ ꯃꯁꯥꯒꯤ ꯑꯄꯥꯝꯕ ꯂꯥꯏꯅꯤꯡ ꯆꯠꯄꯒꯨꯝ ꯃꯤ ꯈꯔꯅ ꯃꯩꯇꯩ ꯂꯥꯏꯅꯤꯡ ꯑꯁꯤ ꯄꯥꯝꯖꯩ ꯍꯥꯏꯗꯨꯅ ꯃꯩꯇꯩ ꯑꯣꯏꯕꯗꯤ ꯌꯥꯕꯤꯕꯔꯥ ꯄꯟꯊꯧ ꯑꯩꯒꯤ ꯑꯣꯏꯅꯗꯤ ꯌꯥꯖꯔꯣꯏ ꯃꯔꯝꯗꯤ ꯀꯔꯤꯒꯤꯅꯣ ꯍꯥꯏꯕ ꯃꯇꯝꯗ ꯑꯩꯒꯤ ꯃꯩꯇꯩ ꯂꯥꯏꯅꯤꯡ ꯑꯇꯣꯞꯄ ꯖꯥꯇꯤ ꯑꯃꯅ ꯅꯤꯡꯉꯒ ꯑꯩꯒꯤ ꯃꯩꯇꯩ ꯂꯥꯏꯅꯤꯡ ꯌꯥꯝ ꯆꯥꯎꯊꯣꯛꯑꯦ ꯍꯥꯏꯔꯒ ꯑꯩ ꯍꯔꯥꯎꯅꯤꯡꯉꯥꯏ ꯀꯩꯁꯨ ꯑꯣꯏꯗꯦ ꯃꯔꯝꯗꯤ ꯑꯍꯜ ꯂꯃꯟꯗꯨꯅ ꯃꯥꯒꯤ ꯁꯥꯒꯩ ꯁꯂꯥꯏꯗꯨꯅ ꯃꯥꯒꯤ ꯂꯥꯏꯅꯤꯡꯗꯨꯅ ꯃꯇꯝ ꯑꯃꯗ ꯁꯣꯏꯗꯅ ꯂꯃꯟ ꯈꯨꯝꯃꯛꯀꯅꯤ ꯑꯗꯨꯅ ꯃꯩꯇꯩ ꯑꯩꯈꯣꯏꯒꯤ ꯂꯥꯏꯅꯤꯡꯗ ꯃꯩꯇꯩ ꯑꯩꯈꯣꯏ ꯈꯛꯇꯅ ꯅꯤꯡꯖꯒꯦ ꯅꯤꯡꯕꯒꯤꯗꯤ ꯀꯥꯏꯗꯦ ꯃꯩꯇꯩ ꯐꯨꯔꯨꯞꯇꯗꯤ ꯇꯤꯟꯁꯤꯟꯕꯤꯔꯛꯀꯅꯨ ꯑꯇꯣꯞꯄ ꯖꯥꯇꯤꯅ ꯃꯁꯤꯅ ꯇꯨꯡꯒꯤ ꯄꯣꯠꯂꯣꯏꯗ ꯑꯇꯣꯞꯄ ꯖꯥꯇꯤꯗꯨꯒ ꯑꯇꯣꯞꯄ ꯂꯥꯏꯅꯤꯡꯗꯨꯒ ꯃꯩꯇꯩ ꯑꯩꯈꯣꯏꯒ ꯎꯪꯈꯠꯅꯕ ꯂꯥꯛꯀꯅꯤ ꯉꯁꯤ ꯑꯩꯈꯣꯏ ꯃꯩꯇꯩ ꯑꯩꯈꯣꯏꯅ ꯃꯤꯇꯣꯞꯀꯤ ꯂꯥꯏꯅꯤꯡ ꯂꯧꯔꯨꯕꯗꯒꯤ ꯑꯩꯈꯣꯏꯒꯤ ꯊꯋꯥꯏꯗ ꯄꯦꯟꯗꯕ ꯅꯨꯡꯉꯥꯏꯇꯕ
ꯍꯩꯗꯕ ꯇꯧꯍꯩꯗꯕ ꯉꯥꯡꯍꯩꯗꯕ ꯃꯌꯥꯝ ꯑꯃ ꯉꯥꯡꯉꯔꯣꯏꯗꯕ ꯁꯣꯛꯑꯔꯣꯏꯗꯕ ꯊꯦꯡꯅꯔꯣꯏꯗꯕ ꯃꯌꯥꯝꯗꯣ ꯊꯣꯛꯈꯤꯕ ꯊꯧꯗꯣꯛꯇꯨꯅ ꯅꯤꯡꯁꯤꯡꯉꯒ ꯑꯩꯈꯣꯏꯗ ꯄꯦꯟꯗꯕ ꯑꯃ ꯂꯩ ꯑꯗꯨꯅ ꯃꯔꯝ ꯑꯣꯏꯔꯒ ꯖꯥꯇꯤ ꯖꯥꯇꯤ ꯈꯨꯗꯤꯡꯃꯛ ꯂꯥꯏꯅꯤꯡ ꯑꯃꯒꯤ ꯃꯄꯨ ꯑꯣꯏꯔꯤꯕ ꯙꯔꯃ ꯑꯃꯒꯤ ꯃꯄꯨ ꯑꯣꯏꯔꯤꯕ ꯄꯨꯝꯅꯃꯛꯁꯤꯡꯅ ꯏꯆꯥ ꯏꯁꯨ ꯍꯧꯔꯛꯏꯕꯁꯤꯡꯅ ꯅꯍꯥꯛꯀꯤ ꯙꯔꯃ ꯅꯍꯥꯛꯀꯤ ꯂꯥꯏꯅꯤꯡꯕꯨ ꯉꯥꯛꯅ ꯁꯦꯟꯅ ꯂꯩꯕꯤꯌꯨ ꯃꯤꯇꯣꯞꯀꯤ ꯂꯥꯏꯅꯤꯡꯗ ꯈꯨꯃꯥꯡ ꯆꯥꯎꯁꯤꯟꯕꯤꯔꯨꯅꯨ ꯈꯨꯗꯝ ꯑꯣꯏꯅ ꯍꯥꯏꯔꯕ ꯃꯇꯝꯗ ꯃꯩꯇꯩ ꯑꯩꯈꯣꯏꯒꯤ ꯂꯥꯏꯅꯤꯡ ꯑꯣꯏꯔꯝꯗꯕꯒꯤ ꯃꯩꯇꯩ ꯑꯩꯈꯣꯏꯒꯤ ꯂꯣꯟ ꯑꯣꯏꯔꯝꯗꯕꯒꯤ ꯃꯩꯆꯥꯛ ꯑꯃ ꯑꯩꯈꯣꯏꯗ ꯆꯨꯔꯤ ꯈꯨꯗꯝ ꯑꯣꯏꯅ ꯍꯥꯏꯖꯔꯕꯗ ꯁꯦꯕꯥ ꯉꯝꯖꯒꯦ ꯍꯥꯏꯕ ꯋꯥꯍꯩꯁꯦ ꯃꯩꯇꯩ ꯑꯩꯒꯤ ꯏꯔꯣꯟꯗꯤ ꯅꯠꯂꯝꯗ꯭ꯔꯦ ꯄꯨꯔꯥ ꯃꯩꯇꯩ ꯑꯩꯒꯤ ꯏꯔꯣꯟ ꯅꯠꯂꯝꯗ꯭ꯔꯦ ꯖꯥꯠ ꯑꯃꯅꯤ ꯀꯥꯜ ꯑꯃꯅꯤ ꯃꯩꯇꯩ ꯑꯩꯈꯣꯏꯒꯤ ꯏꯔꯣꯟꯗꯤ ꯑꯣꯏꯔꯝꯗ꯭ꯔꯦ ꯄꯨꯈꯤ ꯃꯩꯇꯩ ꯑꯩꯈꯣꯏꯒꯤ ꯑꯣꯏꯔꯝꯗ꯭ꯔꯦ ꯉꯥꯔꯤ ꯃꯩꯇꯩ ꯑꯩꯈꯣꯏꯒꯤ ꯑꯣꯏꯔꯝꯗ꯭ꯔꯦ ꯃꯩꯇꯩ ꯑꯩꯈꯣꯏꯒꯤꯗꯤ ꯎꯇꯣꯡꯉꯥ ꯏꯀꯣꯟ ꯊꯧꯒꯟ ꯉꯝꯖꯒꯦ ꯍꯥꯏꯕꯅꯆꯤꯡꯕ ꯁꯤꯂꯣꯟꯁꯤꯅ ꯃꯩꯇꯩ ꯑꯩꯈꯣꯏꯒꯤ ꯑꯣꯏꯔꯝꯃꯤ ꯂꯣꯟ ꯈꯪꯕꯒꯤꯗꯤ ꯀꯥꯏꯗꯦ ꯑꯗꯨꯕꯨ ꯑꯩꯃꯛꯀꯤ ꯏꯁꯥꯃꯛꯀꯤ ꯍꯦꯛ ꯍꯥꯏꯔꯒꯗꯤ ꯑꯩ ꯁꯦꯡꯅ ꯂꯩꯕ ꯑꯩꯒꯤ ꯂꯥꯏꯅꯤꯡꯕꯨ ꯉꯥꯛ ꯁꯦꯟꯖꯕꯁꯤꯅ ꯃꯤꯇꯣꯞꯅ ꯈꯨꯠ ꯊꯤꯡꯖꯤꯟꯗꯕꯁꯤꯅ ꯇꯨꯡꯒꯤ ꯄꯣꯂꯣꯏꯗ ꯂꯩꯕꯥꯛ ꯃꯔꯥ ꯇꯞꯀꯅꯤ ꯏꯪꯒꯅꯤ ꯑꯗꯨꯅ ꯑꯩꯒꯤ ꯑꯄꯥꯝꯕꯅꯤ ꯍꯥꯏꯗꯅ ꯂꯥꯏꯅꯤꯡ ꯌꯥꯔꯤꯕ ꯃꯈꯩꯗꯤ ꯃꯤꯇꯣꯞꯀꯤ ꯂꯥꯏꯅꯤꯡꯗ ꯈꯨꯃꯥꯡ ꯆꯥꯎꯁꯤꯟꯕꯤꯒꯅꯨ ꯂꯥꯏꯅꯤꯡꯊꯧꯅꯤꯡꯕ ꯃꯆꯥ ꯑꯩꯈꯣꯏꯗꯤ ꯂꯥꯏꯅꯤꯡꯊꯧꯒꯤ ꯆꯠꯅꯕꯤ ꯂꯥꯏꯅꯤꯡꯊꯧꯒꯤ ꯃꯆꯥ ꯑꯩꯈꯣꯏꯗꯤ ꯁꯂꯥꯏ ꯇꯔꯦꯠꯀꯤ ꯃꯆꯥꯅꯤꯅ ꯑꯩꯈꯣꯏꯒꯤ ꯂꯥꯏꯅꯤꯡꯁꯦ ꯑꯩꯈꯣꯏꯅ ꯉꯥꯛꯁꯤ ꯑꯗꯨꯒ ꯂꯣꯏꯅꯅ ꯃꯤꯇꯣꯞꯀꯤ ꯂꯥꯏꯅꯤꯡꯗꯁꯨ ꯈꯨꯃꯥꯡ ꯆꯥꯎꯁꯜꯂꯣꯏꯁꯤ ꯑꯩꯒꯤ ꯂꯥꯏꯅꯤꯡꯗꯁꯨ ꯈꯨꯃꯥꯡ ꯆꯥꯎꯁꯜꯍꯜꯂꯣꯏꯁꯤ ꯃꯇꯝ ꯂꯩꯕ ꯈꯤꯕꯤꯛꯇ ꯏꯁꯥꯒꯤ ꯂꯥꯏꯅꯤꯡ ꯈꯪꯕꯅ ꯂꯩꯕꯥꯛꯀꯤ ꯆꯥꯎꯈꯠꯂꯣꯟꯗꯁꯨ ꯃꯥꯏ ꯄꯥꯛꯀꯅꯤ ꯂꯩꯕꯥꯛꯁꯨ ꯃꯔꯥ ꯇꯞꯅ ꯏꯪꯅ ꯄꯥꯟꯒꯅꯤ ꯈꯨꯟꯗꯤꯟꯅꯕ ꯃꯇꯝꯗꯁꯨ ꯅꯪ ꯑꯩ ꯃꯁꯛ ꯈꯪꯅ ꯏꯀꯥꯏ ꯈꯨꯝꯅꯅꯦꯅ ꯑꯩ ꯁꯨꯃꯥꯏꯅ ꯍꯥꯏꯖꯒꯦ ꯂꯥꯏꯅꯤꯡꯗ ꯂꯥꯏꯌꯦꯠ ꯇꯤꯌꯦꯠꯅꯍꯟꯕꯤꯒꯅꯨ ꯄꯟꯊꯧ ꯃꯩꯇꯩꯒꯤꯗꯤ ꯏꯁꯥꯒꯤ ꯂꯥꯏꯅꯤꯡ ꯉꯥꯛꯄꯁꯤꯅ ꯄꯥꯟꯗꯝ ꯑꯣꯏꯖꯔꯤ ꯄꯟꯊꯧ ꯂꯥꯏꯅꯤꯡꯕ ꯑꯩꯈꯣꯏꯒꯤꯗꯤ ꯄꯟꯊꯧꯁꯤ ꯂꯥꯏꯅꯤ ꯃꯤꯅꯤ ꯍꯥꯏꯕꯒꯤ ꯋꯥꯌꯦꯠ ꯀꯌꯥ ꯑꯃ ꯂꯩꯖꯩ ꯋꯥꯆꯦꯠ ꯋꯥꯀꯥꯏ ꯃꯌꯥꯝ ꯑꯃ ꯇꯥꯔꯒ ꯏꯄꯥꯒꯤ ꯄꯨꯛꯅꯤꯡꯗ ꯀꯔꯤ ꯐꯥꯎꯕꯤꯕꯒꯦ ꯄꯟꯊꯧ ꯅꯨꯡꯁꯤ ꯃꯔꯝꯗꯤ ꯀꯔꯤꯒꯤꯅꯣ ꯍꯥꯏꯕ ꯃꯇꯝꯗ ꯇꯥꯏꯕꯪ ꯃꯤꯁꯤ ꯃꯃꯜ ꯌꯥꯝ ꯌꯥꯝꯕꯅꯤ ꯑꯩꯈꯣꯏꯅ ꯁꯦꯝꯕꯥꯗ ꯑꯅꯤꯈꯛ ꯑꯩꯅ ꯈꯪꯕ ꯉꯝꯃꯤ ꯃꯁꯛ ꯎꯕ ꯁꯦꯟꯒꯤ ꯄꯥꯕꯗ ꯌꯥꯕ ꯑꯃ ꯃꯁꯛ ꯎꯗꯕ ꯄꯥꯕ ꯌꯥꯔꯤꯕ ꯁꯦꯟꯗꯨꯗꯒꯤ ꯍꯦꯟꯅ ꯄꯥꯛꯊꯣꯛ ꯆꯥꯎꯕ ꯁꯦꯟꯒꯤ ꯚꯦꯂꯨ ꯑꯃ ꯑꯗꯨꯅ ꯇꯔꯦꯠ ꯁꯦꯟꯖꯥ ꯈꯛꯇꯅ ꯑꯩ ꯁꯦꯝꯒꯠꯄ ꯌꯥꯕ ꯅꯠꯇꯦ ꯍꯩ ꯂꯩ ꯈꯛꯇꯅ ꯑꯩ ꯁꯦꯝꯒꯠꯄ ꯌꯥꯕ ꯅꯠꯇꯦ ꯑꯗꯨꯅ ꯉꯁꯥꯏꯒꯤ ꯃꯤ ꯍꯥꯏꯕ ꯑꯃ ꯃꯊꯧ ꯌꯥꯝ ꯇꯥꯏ ꯃꯤꯗꯨꯅ ꯍꯦꯛ ꯉꯥꯡꯉꯤꯕ ꯃꯈꯩ ꯄꯥꯎꯈꯨꯝ ꯂꯩ ꯑꯗꯨꯅ ꯃꯤꯑꯣꯏꯕꯅ ꯍꯥꯏꯅꯤꯡꯕꯁꯦ ꯍꯥꯏꯁꯅꯨ ꯉꯥꯡꯅꯤꯡꯕꯁꯤ ꯉꯥꯡꯁꯅꯨ ꯏꯆꯥꯗꯨꯗ ꯃꯥꯅ ꯉꯥꯡꯉꯛꯄꯗ ꯑꯩꯉꯣꯟꯁꯤꯗ ꯈꯨꯗꯝ ꯑꯣꯏꯅ ꯍꯥꯏꯔꯁꯤ ꯄꯟꯊꯧ ꯑꯣꯏꯖꯕ ꯌꯥꯝ ꯇꯥꯜꯂꯤ ꯍꯥꯏꯕꯁꯦ ꯏꯆꯥꯗꯨꯅ ꯍꯥꯏꯕꯗꯨꯗ ꯑꯩꯒꯤ ꯄꯥꯎꯈꯨꯝ ꯑꯃ ꯂꯩ ꯆꯨꯝꯃꯤ ꯑꯩꯅ ꯉꯁꯤ ꯑꯣꯏꯖꯕ ꯇꯥꯜꯂꯤꯁꯤ ꯑꯩꯒꯤ ꯏꯆꯥꯗꯨꯒꯤꯗꯃꯛꯇ ꯑꯩꯅ ꯄꯣꯛꯄ ꯏꯆꯥꯗꯨꯒꯤꯗꯃꯛꯇ ꯑꯩ ꯇꯥꯜꯂꯝꯕ ꯅꯠꯇꯦ ꯑꯩꯒꯤ ꯏꯃꯥꯗꯨꯒꯤ ꯏꯄꯥꯗꯨꯒꯤ ꯑꯩ ꯇꯥꯜꯂꯝꯕ ꯅꯠꯇꯦ ꯑꯩ ꯌꯨꯝ ꯀꯩꯁꯨ ꯄꯥꯟꯖꯗꯦ ꯑꯗꯨꯒ ꯂꯣꯏꯅꯅ ꯑꯩꯅ ꯇꯥꯟꯖꯔꯝꯕ ꯂꯟ ꯊꯨꯝ ꯑꯣꯏꯖꯕ ꯇꯥꯜꯂꯤꯁꯤꯗꯤ ꯑꯩ ꯀꯅꯥꯝꯇꯗꯒꯤ ꯅꯠꯇꯦ ꯑꯩꯒꯤ ꯏꯆꯥ ꯅꯨꯡꯁꯤꯕ ꯃꯩꯇꯩ ꯍꯥꯏꯕ ꯐꯨꯔꯨꯞ ꯑꯩꯅ ꯊꯧꯖꯥꯟ ꯐꯪꯈ꯭ꯔꯕ ꯃꯅꯥ ꯄꯨꯡꯕ ꯏꯆꯥꯗꯣ ꯃꯗꯨꯗꯒꯤ ꯑꯩꯅ ꯑꯣꯏꯖꯕ ꯇꯥꯟꯕꯅꯤ ꯑꯗꯨꯒ ꯂꯣꯏꯅꯅ ꯑꯩꯅ ꯑꯣꯏꯖꯕꯗꯣ ꯂꯧꯔꯒ ꯀꯅꯥꯒꯤꯗꯃꯛ ꯃꯄꯨꯡ ꯐꯥꯖꯗ꯭ꯔꯤꯕ ꯑꯩꯒꯤ ꯏꯆꯥ ꯅꯨꯡꯁꯤꯕ ꯃꯌꯥꯝꯗꯣ ꯃꯈꯣꯏꯗ ꯑꯃꯨꯛ ꯂꯩꯊꯣꯟꯒꯦ ꯑꯗꯨꯒ ꯂꯣꯏꯅꯅ ꯑꯩꯒꯤ ꯏꯆꯥꯁꯤꯡꯅ ꯃꯄꯨꯡ ꯐꯥꯗꯅ ꯃꯍꯩ ꯌꯥꯜꯂꯕ ꯃꯇꯝꯗ ꯃꯐꯝ ꯑꯁꯤ ꯑꯩꯅ ꯁꯦꯝꯒꯠꯂꯤ ꯃꯐꯝꯁꯦ ꯑꯩꯅ ꯍꯌꯦꯡ ꯁꯤꯕꯗ ꯄꯨꯔꯣꯏ ꯃꯩꯇꯩ ꯂꯥꯏꯅꯤꯡꯒꯤꯗꯃꯛꯇ ꯃꯩꯇꯩ ꯐꯨꯔꯨꯞꯀꯤꯗꯃꯛꯇ ꯇꯨꯡꯅꯐꯝ ꯑꯃ ꯑꯣꯏꯍꯧꯅꯕꯒꯤꯗꯃꯛꯇ ꯑꯩ ꯑꯣꯏꯖꯕ ꯇꯥꯟꯕꯅꯤ ꯑꯗꯨꯒ ꯂꯣꯏꯅꯅ ꯃꯩꯇꯩꯗꯨ ꯈꯛꯇꯒꯤꯗꯃꯛꯇ ꯑꯩ ꯈꯜꯂꯣꯏ ꯊꯋꯥꯏ ꯄꯥꯟꯕ ꯍꯥꯏꯕ ꯃꯤꯁꯦ ꯑꯩ ꯅꯨꯡꯁꯤ ꯖꯥꯇꯤ ꯕꯤꯖꯥꯇꯤ ꯊꯤꯗꯅ ꯄꯟꯊꯧꯒꯤ ꯂꯥꯏꯅꯤꯡ ꯀꯣꯟꯗ ꯅꯣꯡꯃꯇꯪ ꯑꯣꯏꯁꯨ ꯊꯋꯥꯏ ꯍꯛꯆꯥꯡꯁꯦ ꯄꯣꯊꯥꯒꯦ ꯍꯥꯏꯗꯅ ꯂꯥꯛꯄꯗ ꯖꯥꯇꯤ ꯙꯔꯃ ꯄꯨꯝꯅꯃꯛ
ꯇꯣꯜꯂ ꯇꯥꯔꯕ ꯄꯨꯝꯅꯃꯛꯀꯤ ꯇꯨꯡꯅꯐꯝ ꯂꯥꯏꯔ ꯏꯅꯥꯛ ꯈꯨꯟꯕ ꯈꯥꯏꯗꯣꯛꯇꯅ ꯇꯨꯡꯅꯐꯝ ꯑꯣꯏꯕ ꯂꯩꯀꯣꯜ ꯑꯣꯏꯍꯧꯅꯕꯒꯤꯗꯃꯛꯇ ꯑꯩꯁꯦ ꯑꯣꯏꯖꯕ ꯇꯥꯟꯕꯅꯤ ꯑꯗꯨꯅ ꯏꯆꯥꯅ ꯑꯣꯏꯖꯕ ꯌꯥꯝ ꯇꯥꯜꯂꯤ ꯄꯟꯊꯧꯁꯦ ꯍꯥꯏꯕꯗꯣ ꯍꯥꯏꯕꯤꯌꯨ ꯀꯥꯏꯗꯦ ꯑꯩꯒꯤ ꯋꯥꯍꯟꯊꯣꯛꯁꯦ ꯈꯪꯉꯒ ꯏꯆꯥꯁꯨ ꯅꯣꯡꯃꯗꯤ ꯁꯣꯏꯗꯅ ꯑꯉꯝꯕ ꯈꯔꯗꯤ ꯑꯃꯨꯛ ꯂꯥꯏꯒꯤ ꯂꯣꯏꯄꯣꯠ ꯇꯝꯃꯛꯈꯤꯅꯦꯅ ꯑꯩꯅ ꯈꯜꯂꯤ ꯑꯗꯨꯅ ꯏꯆꯥꯁꯤꯡ ꯍꯥꯏꯕꯗ ꯂꯣꯏꯅ ꯂꯧꯁꯤꯟꯒꯗꯕꯅꯤ ꯋꯥꯁꯦ ꯃꯆꯦꯠ ꯃꯀꯥꯏꯅꯦꯅ ꯑꯁꯥꯎꯕꯅ ꯃꯥꯡꯑꯣꯏꯅꯔꯒ ꯏꯟꯊꯣꯛꯅꯕ ꯍꯣꯠꯅꯔꯣꯏꯗꯕꯅꯤ ꯋꯥꯍꯩ ꯈꯨꯗꯤꯡꯃꯛ ꯇꯔꯥꯝ ꯇꯔꯥꯝꯅ ꯑꯣꯛꯑꯣ ꯑꯗꯨꯅ ꯋꯥꯍꯩꯒꯤ ꯂꯧꯁꯤꯡꯅ ꯃꯍꯩ ꯌꯥꯝ ꯌꯥꯟꯕꯅꯤ ꯏꯆꯥꯁꯦ ꯄꯟꯊꯧ ꯏꯄꯥꯗꯤ ꯑꯣꯏꯖꯕ ꯇꯥꯜꯂꯕꯁꯨ ꯇꯥꯏꯕꯪ ꯃꯤ ꯑꯩꯈꯣꯏꯒꯤ ꯑꯣꯏꯔꯝꯃꯤ ꯄꯟꯊꯧ ꯑꯗꯨꯕꯨ ꯃꯤꯑꯣꯏꯕ ꯑꯩꯈꯣꯏꯗꯤ ꯑꯣꯏꯖꯕ ꯇꯥꯟꯕ ꯍꯥꯏꯕꯁꯤꯅ ꯍꯧꯅꯁꯥ ꯑꯣꯏꯌꯦ ꯄꯟꯊꯧ ꯑꯣꯏꯖꯕ ꯇꯥꯟꯕ ꯍꯥꯏꯕꯁꯦ ꯄꯟꯊꯧ ꯃꯁꯤꯒꯤ ꯀꯥꯟꯅꯕ ꯑꯃꯗꯤ ꯀꯥꯟꯅꯗꯕ ꯂꯩꯕ꯭ꯔꯥ ꯄꯟꯊꯧ ꯑꯣꯏꯖꯕ ꯇꯥꯟꯕꯁꯤꯗ ꯇꯥꯟꯐꯝ ꯊꯣꯛꯄꯅꯤ ꯃꯤꯁꯨ ꯂꯥꯏꯁꯨ ꯑꯣꯏꯖꯕ ꯂꯣꯏ ꯇꯥꯟꯒꯗꯕꯅꯤ ꯑꯗ ꯑꯣꯏꯖꯕ ꯇꯥꯟꯕ ꯍꯥꯏꯕꯁꯤ ꯑꯩꯒꯤ ꯇꯧꯖꯔꯤꯕ ꯁꯤꯂꯣꯟꯒꯤ ꯃꯇꯨꯡ ꯏꯟꯅ ꯃꯊꯟꯇ ꯂꯥꯛꯄꯅꯤ ꯑꯣꯏꯖꯕ ꯍꯥꯏꯕꯁꯦ ꯉꯁꯤ ꯃꯤꯑꯣꯏꯕꯁꯤꯡꯅ ꯑꯩꯍꯥꯛꯁꯦ ꯎꯕꯗ ꯑꯣꯏꯖꯕ ꯇꯥꯜꯂꯤ ꯍꯥꯏꯔꯤꯁꯦ ꯑꯩꯅ ꯃꯤꯒꯤ ꯊꯣꯡꯖꯤꯟꯗ ꯆꯠꯂꯒ ꯉꯁꯥꯏꯒꯤ ꯑꯣꯏꯖꯕꯗꯣ ꯂꯧꯔꯨꯕ ꯅꯠꯇꯦ ꯑꯩꯒꯤ ꯂꯥꯏꯅ ꯄꯤꯔꯛꯄ ꯏꯌꯥꯏ ꯑꯃꯅ ꯑꯣꯏꯖꯕꯗꯨꯅ ꯆꯦꯟꯁꯤꯜꯂꯛꯄꯅꯤ ꯑꯗꯨꯅ ꯑꯩ ꯂꯥꯏꯌꯦꯡꯕꯒꯤ ꯄꯩꯁꯥ ꯂꯧꯖꯔꯣꯏ ꯍꯩ ꯂꯩ ꯀꯠꯄꯗ ꯏꯁꯥꯁꯤꯡꯅ ꯀꯠꯅꯤꯡꯕ ꯀꯠꯄꯤꯌꯨ ꯂꯥꯏ ꯈꯣꯏꯔꯝꯕꯗ ꯏꯁꯥꯒꯤ ꯅꯁꯥꯒꯤ ꯋꯥꯍꯩꯅ ꯈꯣꯏꯔꯝꯕꯤꯌꯨ ꯑꯩꯒꯤ ꯋꯥꯍꯩꯅ ꯈꯣꯏꯔꯝꯕꯤꯒꯅꯨ ꯇꯥꯏꯕꯪ ꯃꯤꯑꯣꯏꯕꯒꯤ ꯀꯠꯆꯕꯗ ꯅꯍꯥꯛꯀꯤ ꯑꯄꯥꯝꯕ ꯑꯣꯏꯖꯧ ꯑꯗꯨꯒ ꯑꯩꯅ ꯃꯗꯨꯃ ꯀꯠꯇꯕ ꯌꯥꯗꯦ ꯍꯥꯏꯕ ꯋꯥꯍꯩꯁꯦ ꯑꯩ ꯊꯣꯏꯗꯣꯛꯄ ꯊꯝꯖꯔꯣꯏ ꯑꯗꯨꯅ ꯑꯣꯏꯖꯕ ꯍꯥꯏꯕꯁꯤꯗ ꯃꯊꯟꯇ ꯆꯦꯟꯁꯤꯜꯂꯛꯄ ꯑꯣꯏꯖꯕꯁꯦ ꯂꯣꯛꯄꯁꯤꯅ ꯃꯤꯗꯁꯨ ꯀꯥꯏꯗꯦ ꯂꯥꯏꯗꯁꯨ ꯀꯥꯏꯗꯦ ꯈꯨꯗꯝ ꯑꯣꯏꯅ ꯍꯥꯏꯔꯕꯗ ꯗꯣꯛꯇꯔ ꯑꯃꯅ ꯂꯥꯏꯌꯦꯡ ꯁꯤꯟꯊꯥ ꯍꯩꯖꯕꯒꯤ ꯂꯥꯏꯌꯦꯡꯕ ꯂꯥꯛꯄꯒꯤ ꯂꯥꯏꯌꯦꯡꯃꯟ ꯈꯔ ꯄꯤꯕꯤꯔꯝꯕꯗꯣ ꯗꯣꯛꯇꯔꯗꯨꯅ ꯂꯥꯏꯌꯦꯡꯒꯦ ꯂꯥꯎꯅ ꯀꯧꯔꯨꯕ ꯅꯠꯇꯦ ꯃꯍꯩꯅ ꯇꯥꯟꯖꯕꯅꯤ ꯁꯤꯃ ꯑꯩ ꯍꯥꯏꯖꯒꯦ ꯑꯗꯨꯒ ꯃꯍꯩꯅ ꯇꯥꯟꯗꯕ ꯑꯃ ꯂꯩ ꯃꯈꯨꯠ ꯇꯤꯡꯊꯣꯛꯇꯅ ꯃꯤꯒꯤ ꯃꯈꯨꯠ ꯇꯤꯡꯊꯣꯔꯛꯄꯗ ꯉꯥꯏꯕ ꯅꯝꯖꯥ ꯅꯝꯊꯦꯡꯅꯕ ꯑꯣꯏꯖꯕ ꯇꯥꯟꯕꯁꯤꯗꯤ ꯐꯠꯇꯦ ꯇꯧꯍꯩꯗꯦ ꯂꯥꯏꯅꯁꯨ ꯌꯥꯔꯣꯏ ꯃꯤꯅꯁꯨ ꯌꯥꯔꯣꯏ ꯑꯗꯨꯅ ꯂꯥꯛꯄ ꯐꯣꯏꯕ ꯀꯜꯂꯒ ꯅꯍꯥꯛꯀꯤ ꯃꯇꯝꯗ ꯅꯍꯥꯛꯀꯤ ꯂꯥꯏꯕꯛꯀꯤ ꯅꯣꯡꯗꯝꯗ ꯃꯤꯑꯣꯏꯕꯗꯨꯒꯤ ꯂꯥꯛꯄ ꯐꯣꯏꯕ ꯀꯟꯕꯁꯤꯅ ꯃꯍꯥꯛꯀꯤ ꯎꯀꯜ ꯑꯣꯏꯖꯔꯒ ꯅꯨꯡꯉꯥꯏꯕꯗꯨ ꯑꯣꯏꯔꯒꯁꯨ ꯃꯍꯥꯛꯅ ꯊꯨꯞꯈ꯭ꯔ ꯃꯇꯝꯗ ꯃꯆꯥ ꯍꯥꯛꯇꯛꯇꯗꯤ ꯅꯝꯖꯥ ꯅꯝꯊꯦꯛꯅꯅ ꯇꯥꯟꯈꯤꯕ ꯂꯟꯗꯣ ꯂꯣꯏꯅꯃꯛ ꯄꯥꯏꯈꯤꯅꯤ ꯑꯗꯨꯅ ꯑꯣꯏꯖꯕ ꯍꯥꯏꯕꯁꯦ ꯏꯍꯩꯒꯤ ꯃꯇꯨꯡ ꯏꯟꯅ ꯂꯥꯛꯆꯕꯗꯣ ꯂꯧꯁꯟꯕꯗ ꯀꯥꯏꯗꯦ ꯃꯤꯒꯤ ꯊꯃꯣꯏ ꯁꯣꯛꯀꯗꯕ ꯑꯣꯏꯖꯕ ꯂꯧꯅꯤꯡꯉꯤ ꯍꯥꯏꯗꯅ ꯃꯤꯒꯤ ꯊꯋꯥꯏꯗ ꯆꯩꯅꯥ ꯄꯤꯕ ꯑꯣꯏꯖꯕ ꯇꯥꯟꯕꯗꯨꯗꯤ ꯐꯠꯇꯦ ꯇꯨꯡꯒꯤ ꯄꯣꯠꯂꯣꯏꯗ ꯃꯥꯡꯖꯕꯒꯤ ꯃꯁꯛ ꯑꯣꯏꯌꯦꯅ ꯑꯩ ꯁꯨꯃꯥꯏꯅ ꯊꯝꯖꯒꯦ ꯄꯟꯊꯧ ꯂꯥꯏꯐꯝꯒꯤ ꯑꯣꯏꯕ ꯋꯥꯍꯪ ꯑꯃꯇꯪ ꯍꯪꯖꯒꯦ ꯅꯆꯥꯅ ꯄꯟꯊꯧ ꯀꯩꯊꯦꯜ ꯂꯥꯏꯔꯦꯝꯕꯤꯒꯤ ꯍꯤꯌꯥꯡꯒꯩꯒꯤ 12 ꯄꯥꯟꯕꯒꯤ ꯍꯤꯀꯧ ꯈꯠꯄꯒꯤ ꯊꯧꯔꯝꯒꯤ ꯋꯥꯔꯤꯔꯣꯜ ꯑꯃ ꯂꯩꯖꯩ ꯍꯥꯏ ꯄꯟꯊꯧ ꯋꯥꯔꯤꯔꯣꯜ ꯑꯗꯨ ꯅꯆꯥꯗ ꯑꯃꯨꯛꯇ ꯂꯤꯕꯤꯌꯨ ꯄꯟꯊꯧ ꯑꯗꯨꯝ ꯅꯨꯡꯁꯤꯕ ꯋꯥꯔꯤ ꯑꯣꯏꯒꯅꯤ ꯉꯁꯥꯏꯒꯤ ꯈꯩꯗꯦꯟꯁꯦ ꯑꯩ ꯎꯗꯕꯁꯨ ꯀꯨꯏꯖꯔꯦ ꯑꯗꯨꯒ ꯂꯣꯏꯅꯅ ꯉꯁꯥꯏꯒꯤ ꯈꯩꯗꯦꯜ ꯂꯥꯏꯔꯦꯝꯕ ꯂꯥꯏꯔꯦꯝꯕꯤ ꯍꯥꯏꯕꯁꯤꯃꯗꯤ ꯃꯍꯥꯛꯀꯤ ꯃꯁꯛ ꯃꯇꯧꯒꯤ ꯋꯥꯔꯤꯅ ꯇꯨꯡꯑꯣꯏꯅꯈ꯭ꯔꯒ ꯂꯥꯏ ꯍꯥꯛꯇꯛꯇꯒꯤ ꯈꯩꯗꯦꯜ ꯂꯥꯏꯔꯦꯝꯕ ꯂꯥꯏꯔꯦꯝꯕꯤ ꯍꯥꯏꯕꯁꯤꯃꯗꯤ ꯑꯩꯈꯣꯏ ꯃꯩꯇꯩ ꯑꯩꯈꯣꯏꯒꯤꯗꯤ ꯇꯠꯅ ꯊꯥꯅꯕ ꯌꯥꯕꯁꯨ ꯅꯠꯇ꯭ꯔꯦ ꯃꯤꯑꯣꯏꯕ ꯈꯨꯗꯤꯡꯃꯛꯁꯤꯒꯤ ꯑꯉꯥꯡꯁꯤꯅ ꯍꯦꯛ ꯄꯣꯛꯂꯛꯄꯗ ꯈꯩꯗꯦꯜ ꯂꯥꯏꯔꯦꯝꯕꯤꯗꯒꯤ ꯀꯕꯣꯛ ꯈꯩꯗꯦꯜ ꯂꯥꯏꯔꯦꯝꯕꯤ ꯈꯣꯏꯔꯝꯃꯒ ꯈꯣꯏꯔꯤ ꯈꯩꯗꯦꯟꯗꯨꯗꯒꯤ ꯀꯕꯣꯛ ꯂꯩꯔꯒ ꯆꯤꯊꯔꯝꯗꯕ ꯌꯥꯗꯦ ꯇꯨꯡ ꯑꯣꯜꯂꯒ ꯁꯨꯃꯥꯏꯅ ꯊꯝꯃꯝꯗꯕ ꯌꯥꯗꯦ ꯀꯔꯤ ꯑꯉꯥꯡꯗꯣ ꯅꯤꯡꯉꯥꯏ ꯇꯧꯕꯗꯣ ꯑꯗꯨꯝ ꯇꯧꯒꯗꯕ ꯃꯩꯇꯩ ꯑꯩꯈꯣꯏꯒꯤ ꯆꯠꯅꯕꯤꯗ ꯑꯗꯨꯒ ꯅꯤꯡꯉꯥꯏꯁꯤ ꯇꯧꯃꯟꯗꯅ ꯈꯩꯗꯦꯜ ꯂꯥꯏꯔꯦꯝꯕꯤꯗ ꯀꯕꯣꯛ ꯍꯦꯛ ꯆꯤꯊꯅꯩ ꯄꯥꯔꯤ ꯄꯨꯔꯤꯒꯤ ꯋꯥꯔꯤꯗ ꯑꯗꯨꯅ ꯈꯩꯗꯦꯜ ꯂꯥꯏꯔꯦꯝꯕꯤꯁꯤ ꯌꯥꯝ ꯅꯨꯡꯁꯤ ꯈꯩꯗꯦꯟ ꯁꯥꯏ ꯍꯥꯏꯌꯦ ꯄꯂꯦꯝ ꯏꯃꯥꯁꯤꯡ ꯈꯩꯗꯦꯟ ꯐꯝꯕꯤꯁꯤꯡꯗꯨꯅ ꯂꯥꯛꯄꯗ ꯑꯗꯨꯗ ꯂꯥꯛꯄ ꯃꯇꯝꯗꯨꯗ ꯂꯥꯏꯔꯦꯝꯕ ꯂꯥꯏꯔꯦꯝꯕꯤꯁꯤ ꯅꯥꯀꯜꯂꯝꯗ ꯊꯩꯔ ꯂꯩꯕꯗꯒꯤ ꯑꯍꯟꯕ ꯁꯥꯕ ꯈꯩꯗꯦꯟꯁꯤꯗ ꯄꯨꯁꯟꯒꯗꯕ ꯃꯇꯝꯁꯤꯗ ꯉꯁꯥꯏꯒꯤ ꯂꯥꯏꯔꯦꯝꯕ ꯂꯥꯏꯔꯦꯝꯕꯤꯗꯣ ꯌꯥꯝꯁꯨ ꯆꯥꯎꯕ ꯃꯥꯜꯂꯤ
adana phukpasing ngamdraba JCP na tawbasu ngamdre adai yot jamphana tawbasu ngamdre adana mi mayam changdana hekta are ba mayam changa madu phukana honabda sungam ngamdra matamsida nungsi ekhoi gi mama ibeni adai mama mema ani adai mama mayam tawraga aspari panthau lairem sileng khatpiu yadre kamai tawgadagi hangakpasida maduda ayaksina aidi kaisu khangja ponte ai irai laina sma hai yani mama yani adana ai sum pubiro leisum pubiro ai laida nijara age haida ina niri bo haisu isam chambani laibu kanana thangbo ngamdoino lairembi anina anoba saba khaiden sangsida lengsin berasi hau higaro haidana smaina hairubasida ngasai jamphana amu anektang smai thiengbada lunghardo phaklok taw khale haina hekta khaide lairembi ima ipa ani to lairembi do phukpa ngame haidana khoirman khaiden sida ima khaidel sida wa law khidana adagi ima memaga ima ebenegana panthawna pikhiba hiangai gi tarahumdoi ni pan masida chari phijol hongduna lengsin khiba numisi masibo matam leba khibekta ima memana la aga kanagumimtana masida yetpa yaroi kanagumba akhangamba la asu yaroi khangdabam la asu yaroi lairembi se panthaw ya thangna lengkhat khibani haurafam kawba yade lairembi gi fijol hongbasi hiangai gi taraga humdoini panbasida lepabani ko haina ngasi phauba chanabi ma oi adana angakpanida sidani aina icha singda namu taibang singda aigi hakchang yengbigano aigi maithong yengbigano wahai sidi khunjan biyo pauktak sidi loksin biyo pauktak sina wahai sina laigi masak khangbani adana matam leba kibikta pauktak sina laini wahai mayektuna miyoiba kawba ikhoigi lanneana ai smaina thamjage khaide lairembise wahai dudagi lengkhat khibani laibu kanana thangwa ngamdoino lengkhat piro hau haibasida laido phatlong chong khalakhibani thaudo nungdom oiba lairembi anise yamna nungsiba wari ni panthau ipase laifamda yaujarakpa nacha khatangmak chanbibara panthau laifamda yaurakpa ngamdaba singna kamdaubiba panthau aide nungtegi lai khorambasida aina khalba amakak leijai ai thandana hingba yaroi haibase hingabadi mayam punna hingminagadabani haiba wakhalolama aingonda lei masiga loinana malem taibang panda leiriba mi singse mi amakak lakpa mi amakak to aina ama oina ude maki mapa mari mama mari masimanaw masa mamau ngai sen punamakto khallaga mari si am pakthok chok thongna ujei aduna namu taibang mipung khudimak sing asi aina ningjabada smaina ninge aina nungtegi lai khoirambasida yaujarise malem yumthong khudingi miyoiba khudimak laining thauningiba khudimak laining tinaba amasung tinadaba mi haiba mi khudimak singse hinganbiyo sihanbino nahanbino awat apa leitaba pinabiyo taibang mi khudimak singse thaujal pinabiyo ko hairaga aina nungtegi pung mapan gi lai khoiramba mangang yakai rondasu yaujei panthau sakpa palem sakpi ningon piba isai mau isu isa ya hairaga ai nijai luang matam jasu amuk nijai arotpa lotaba afongba phongdaba mipung khudimakpu sihanbinu nahanbinu awat apa lehanbinu haidana luanggi ama makhai gi thongni rondasu yaujei khuman matamgi pung mangagi lai taina rondasu
imung manung ima ipa macha pibasing mamausing masusing ningon mapuroi macha isa emo isu isa amadi aigi laifam sida lakpiriba palem sakpi pandhok sakpa isa ningoi sa piba isa emo isu isa loinana saidang pham loina riba saugaliba malemgi mafam khudimakta leiriba mapari mamom loi khudimak arotpada leiba afongmada leiba dharma tinaba tinadaba namu taibang mipung khudimak sidabaga nadabaga awatpa leitabaga pinabiyo haidana ai nungtigi ningjai adana mipung khudimak se aidi hingminna ningi taibang kumhai yaumina ningi khoyom laigi matik mayai santok minaningi taibang mapok masak khangna nungai yaifana panba palhanjaningi aidi minungsina thalaba panthau ipagi thamoini yam nungaijai panthau hiangai gi kuntare ni panbasi laifam gi oiba kari silon laibibage amukta takpiyo panthau sahi kumja amagi manungda hiangai gi kuntare ni panbasi palem sakpi panthau sakpaisa ningon piba punamangna sieng anoba ensang napi anoba ga lemlai nga katlaga ekhoi gi panthau leibadagi ekhoi nungai yai pharini ipabu punsi nungsangna nada yektana thambiyu ko haidana khoyum layamda sahong manga hongba khunjaw bulai sawba awat apa laitaba haidana mi khudimangna sieng anoba ensang napi anoba lemlai nga katpa numit oinei hiangai gi kuntare ni panbase laifam ai oina